ꯑꯍꯥꯟꯕꯗ ꯃꯔꯨꯑꯣꯏꯕ ꯄꯥꯎ ꯄꯤꯖꯔꯤ꯫ ꯔꯝꯔꯩ ꯈꯨꯜꯗ ꯊꯣꯛꯈꯤꯕ ꯈꯨꯗꯣꯡꯊꯤꯕ ꯊꯧꯗꯣꯛꯇ ꯊꯤꯕ ꯈꯪꯗꯅ ꯂꯩꯔꯛꯈꯤꯕ ꯃꯤꯑꯣꯏ ꯑꯍꯨꯝꯒꯤ ꯍꯛꯆꯥꯡ ꯐꯪꯕꯗ ꯑꯆꯧꯕ ꯊꯧꯗꯥꯡ ꯂꯧꯈꯤꯕꯁꯤꯡ ꯆꯤꯐ ꯃꯤꯅꯤꯁꯇꯔ ꯑꯦꯟ ꯕꯤꯔꯦꯟꯅ ꯍꯔꯥꯎ ꯇꯌꯥꯝꯅ ꯑꯣꯛꯈ꯭ꯔꯦ꯫ ꯑꯔꯨꯟ ꯃꯤꯍꯥꯠꯇ ꯆꯦꯟꯅꯕꯅꯤ ꯍꯥꯏꯕ ꯄ꯭ꯔꯙꯥꯟ ꯑꯦꯟ ꯔꯕꯤ ꯑꯃꯗꯤ ꯍꯦꯂꯦꯟ ꯀꯣꯔꯠꯇ ꯄꯨꯊꯣꯛꯂꯕ ꯃꯇꯨꯡ ꯅꯨꯃꯤꯠ 15ꯅꯤꯒꯤ ꯖꯨꯗꯤꯁꯤꯌꯦꯜ ꯀꯁꯇꯗꯤ ꯔꯤꯃꯥꯟ ꯂꯧꯊꯈ꯭ꯔꯦ꯫ ꯀꯣꯔꯠ ꯑꯃꯗꯤ ꯏꯔꯤꯜꯕꯨꯡ ꯄꯨꯂꯤꯁ ꯁ꯭ꯇꯦꯁꯟꯗ ꯃꯤꯌꯥꯝꯅ ꯊꯣꯝꯖꯤꯟꯈ꯭ꯔꯦ꯫ ꯑꯃꯗꯤ ꯂꯩꯉꯥꯛꯅ ꯄꯥꯏꯈꯠꯂꯤꯕ ꯁ꯭ꯀꯤꯝ ꯀꯌꯥ ꯃꯤꯌꯥꯝꯗ ꯃꯃꯨꯠ ꯇꯥꯅ ꯈꯪꯍꯟꯗꯕꯅ ꯂꯥꯏꯔꯕꯒꯤ ꯄꯟꯈꯩ ꯃꯈꯥꯗ ꯂꯩꯔꯤꯕ ꯏꯃꯨꯡ ꯀꯌꯥꯗꯤ ꯉꯁꯤꯁꯨ ꯁ꯭ꯀꯤꯝꯁꯤꯡꯗꯨꯗꯒꯤ ꯀꯥꯟꯅꯐꯝ ꯈꯪꯗ꯭ꯔꯤ꯫ ꯈꯨꯔꯨꯝꯖꯔꯤ꯫ ꯇꯥꯏꯝꯁ ꯑꯣꯐ ꯃꯅꯤꯄꯨꯔ ꯅ꯭ꯌꯨꯁ ꯃꯤꯠꯌꯦꯡ ꯇꯥꯕꯤꯔꯤꯕ ꯄꯨꯝꯅꯃꯛꯄꯨ ꯑꯔꯨꯟꯕꯂꯥꯅ ꯈꯨꯔꯨꯝꯖꯔꯤ꯫ ꯍꯧꯖꯤꯛ ꯐꯥꯎꯕꯒꯤ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯃꯃꯥꯡ ꯊꯥꯒꯤ 28ꯗ ꯈꯪꯍꯧꯗꯅ ꯁꯤꯜꯂꯛꯈꯤꯕ ꯅꯣꯡꯂꯩ ꯅꯨꯡꯁꯤꯠꯅ ꯃꯔꯝ ꯑꯣꯏꯔꯒ ꯀꯥꯝꯖꯣꯡ ꯗꯤꯁꯇ꯭ꯔꯤꯛꯀꯤ ꯃꯅꯨꯡ ꯆꯟꯕ ꯃꯤꯌꯥꯝꯅ ꯃꯐꯧ ꯗꯥꯝ ꯍꯥꯏꯅ ꯈꯪꯅꯕ ꯆꯥꯗꯣꯡꯒꯤ ꯁꯔꯨꯛ ꯑꯃ ꯑꯣꯏꯔꯤꯕ ꯔꯝꯔꯩ ꯏꯀꯣ ꯇꯨꯔꯤꯁ ꯄꯥꯔꯛꯇ ꯂꯝ ꯀꯣꯏꯕ ꯂꯥꯛꯄ ꯃꯤꯑꯣꯏ ꯑꯍꯨꯝ ꯍꯤ ꯂꯥꯛꯁꯤꯟꯕꯒꯤ ꯊꯧꯗꯣꯛꯇ ꯏꯁꯤꯡꯗ ꯇꯥꯁꯤꯟꯈꯤꯕꯗꯒꯤ ꯊꯤꯕ ꯈꯪꯗꯅ ꯂꯩꯔꯛꯈꯤꯕ ꯍꯛꯆꯥꯡꯁꯤꯡ ꯅꯨꯃꯤꯠ 6ꯅꯤ ꯆꯪꯗꯨꯅ ꯊꯤꯕ ꯍꯨꯝꯕꯒꯤ ꯊꯕꯛꯇ ꯁꯔꯨꯛ ꯌꯥꯈꯤꯕ Indian Navy, NDRF, SDRF, Manipur Fire Service, Manipur Police ꯑꯃꯗꯤ ꯔꯝꯔꯩ ꯈꯨꯜꯒꯤ ꯈꯨꯟꯖꯥꯁꯤꯡꯕꯨ ꯉꯁꯤ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯆꯤꯐ ꯃꯤꯅꯤꯁꯇꯔ ꯕꯪꯒ꯭ꯂꯣꯗ ꯍꯔꯥꯎ ꯇꯌꯥꯝꯅ ꯑꯣꯛꯄꯒ ꯂꯣꯏꯅꯅ ꯑꯆꯝꯕ ꯈꯨꯗꯣꯜꯄꯣꯠ ꯄꯤꯗꯨꯅ ꯄꯨꯛꯅꯤꯡ ꯊꯧꯒꯠꯈ꯭ꯔꯦ꯫ ꯊꯧꯔꯝ ꯑꯗꯨꯗ ꯆꯤꯐ ꯃꯤꯅꯤꯁꯇꯔ ꯑꯦꯟ ꯕꯤꯔꯦꯟꯅ ꯆꯠꯊꯈꯤꯕ ꯔꯦꯁꯀ꯭ꯌꯨ ꯑꯣꯄꯔꯦꯁꯟ ꯑꯗꯨꯗ ꯑꯆꯧꯕ ꯊꯧꯗꯥꯡ ꯂꯧꯈꯤꯕꯁꯤꯡꯒꯤ ꯇꯧꯕꯤꯃꯜ ꯈꯪꯕ ꯎꯠꯄꯒ ꯂꯣꯏꯅꯅ ꯂꯝꯗꯝ ꯑꯁꯤꯒꯤ ꯂꯩꯔꯤꯕ ꯂꯣꯛꯇꯥꯛ ꯄꯥꯠ, ꯂꯧꯀꯣꯏ ꯄꯥꯠ ꯌꯥꯎꯅ ꯏꯀꯣ ꯇꯨꯔꯤꯁ ꯁ꯭ꯄꯣꯠꯁꯤꯡꯒꯤ ꯑꯣꯏꯕ ꯒꯥꯏꯗꯂꯥꯏꯟ ꯑꯃ ꯑꯊꯨꯕ ꯃꯇꯝꯗ ꯁꯦꯝꯂꯒꯅꯤ ꯑꯃꯁꯨꯡ ꯂꯩꯉꯥꯛꯀꯤ ꯃꯥꯏꯀꯩꯗꯒꯤꯁꯨ ꯂꯧꯈꯠꯄ ꯌꯥꯕ ꯆꯦꯛꯁꯤꯟ ꯊꯧꯔꯥꯡ ꯂꯧꯈꯠꯂꯒꯅꯤ꯫ ꯈꯨꯗꯣꯡꯊꯤꯕ ꯅꯪꯈ꯭ꯔꯕ ꯔꯝꯔꯩ ꯏꯀꯣ ꯇꯨꯔꯤꯁ ꯄꯥꯔꯛ ꯑꯁꯤ ꯂꯩꯉꯥꯛꯅ ꯁꯛꯈꯪꯂꯕ ꯇꯨꯔꯤꯁ ꯁ꯭ꯄꯣꯠ ꯑꯃꯗꯤ ꯑꯣꯏꯗ꯭ꯔꯤ, ꯑꯗꯨꯕꯨ ꯃꯁꯤ ꯂꯩꯉꯥꯛꯅ ꯇꯨꯔꯤꯁ ꯁ꯭ꯄꯣꯠ ꯑꯃ ꯑꯣꯏꯅ ꯂꯧꯁꯤꯟꯗꯨꯅ ꯄꯥꯏꯈꯠꯐꯝ ꯊꯣꯛꯄ ꯊꯕꯛꯁꯤꯡ ꯄꯥꯏꯈꯠꯂꯒꯅꯤ ꯍꯥꯏꯈꯤ꯫ ꯄꯥꯎꯃꯤꯁꯤꯡꯅ ꯍꯪꯕ ꯋꯥꯍꯪꯒꯤ ꯄꯥꯎꯈꯨꯝꯗ ꯉꯔꯥꯡ ꯄꯥꯎꯃꯤꯁꯤꯡ ꯆꯪꯍꯜꯂꯤ ꯆꯪꯍꯟꯗꯦ ꯍꯥꯏꯕꯒꯤ ꯃꯇꯥꯡꯗ ꯊꯣꯛꯈꯤꯕ ꯊꯧꯗꯣꯛ ꯑꯗꯨ ꯂꯥꯏꯕꯛ ꯊꯤꯕꯅꯤ꯫ ꯑꯣꯄꯔꯦꯁꯟ ꯑꯗꯨꯗ ꯁꯔꯨꯛ ꯌꯥꯔꯤꯕ ꯇꯤꯝꯁꯤꯡꯅ ꯑꯥꯎꯠꯁꯥꯏꯗꯔꯁꯤꯡ ꯆꯪꯁꯤꯜꯂꯛꯇꯨꯅ ꯊꯤꯕ ꯍꯨꯝꯕꯒꯤ ꯊꯕꯛ ꯆꯠꯊꯕꯗ ꯑꯌꯦꯠꯄ ꯄꯤꯗꯅꯕ ꯍꯥꯏꯔꯛꯄꯗꯒꯤ ꯇꯉꯥꯏ ꯐꯗꯅ ꯊꯧꯔꯥꯡ ꯑꯗꯨ ꯂꯧꯈꯠꯈꯤꯕꯅꯤ ꯍꯥꯏꯕ ꯋꯥꯐꯝ ꯀꯌꯥ ꯑꯃꯁꯨ ꯐꯣꯡꯗꯣꯛꯈꯤ꯫ ꯍꯤ ꯂꯣꯀꯦꯜ ꯃꯦꯗ ꯅꯠꯇꯕ ꯍꯥꯏꯕꯅꯤ ꯑꯩꯈꯣꯏꯅ ꯍꯥꯏꯕꯗꯣ꯫ ꯂꯣꯀꯦꯜ ꯃꯦꯗ ꯅꯠꯇꯕ ꯈꯔ ꯑꯩꯈꯣꯏꯒꯤ ꯑꯣꯊꯣꯔꯥꯏꯖ ꯀꯝꯄꯅꯤꯒꯤꯁꯤꯡꯅ ꯁꯥꯕ ꯁ꯭ꯇꯦꯟꯗꯔꯠ, ꯍꯦꯛ ꯅꯣꯡ ꯅꯨꯡꯁꯤꯠ ꯂꯥꯛꯑꯁꯨ ꯀꯔꯤ ꯂꯥꯛꯑꯁꯨ ꯐꯠ ꯍꯦꯛ ꯍꯨꯝꯃꯣꯏꯗꯕ ꯇꯧꯔꯣꯏꯗꯕ ꯑꯗꯨꯒꯨꯝꯕꯁꯤꯡꯗꯨ ꯁꯤꯖꯤꯟꯅꯅꯕ ꯚꯤꯂꯦꯖꯔꯁꯤꯡꯗ ꯑꯩꯈꯣꯏꯅ ꯑꯄꯤꯜ ꯇꯧꯕꯅꯤ꯫ Once again, I thank you, the Navy team. I thank you, the NDRF teams, SDRF, whoever involved in the mission. And thanks Almighty God for helping us to find out the bodies. And we pray to God that such incidents be never happened in future. Thank you. And Jai Hind. ꯉꯁꯤꯒꯤ ꯊꯧꯔꯝ ꯑꯗꯨꯗ ꯁꯔꯨꯛ ꯌꯥꯈꯤꯕ ꯔꯝꯔꯩ ꯏꯀꯣ ꯇꯨꯔꯤꯁ ꯄꯥꯔꯛꯇ ꯊꯣꯛꯈꯤꯕ ꯂꯥꯏꯕꯛ ꯊꯤꯕ ꯊꯧꯗꯣꯛ ꯑꯗꯨꯗ ꯃꯤꯑꯣꯏ ꯃꯥꯄꯟꯒꯤ ꯄꯨꯟꯁꯤ ꯀꯟꯅꯅꯕ ꯍꯣꯠꯅꯕꯗ ꯈꯨꯜ ꯑꯗꯨꯒꯤ ꯈꯨꯟꯖꯥ ꯑꯅꯤꯅ ꯅꯨꯃꯤꯠ ꯑꯗꯨꯗ ꯃꯈꯣꯏꯅ ꯂꯧꯈꯤꯕ ꯊꯧꯗꯥꯡ ꯑꯃꯁꯨꯡ ꯊꯣꯛꯈꯤꯕ ꯊꯧꯗꯣꯛ ꯑꯗꯨꯒꯤ ꯃꯔꯤꯛ ꯆꯨꯝꯕ ꯄꯥꯎꯗꯝ ꯇꯣꯝ ꯇꯤꯚꯤꯗ ꯊꯝꯂꯛꯈꯤ꯫ ꯑꯩ ꯀꯟꯗꯕ ꯌꯥꯗꯦ, ꯍꯣꯠꯅꯗꯕ ꯌꯥꯗꯦꯅ ꯑꯩꯒꯤ ꯋꯥꯈꯜꯗ ꯑꯁꯤ ꯑꯗꯨꯝ ꯈꯜꯂꯕꯅꯤ꯫ ꯑꯩ ꯁꯤꯔꯁꯨ ꯁꯤꯅꯤ, ꯑꯗꯨꯕꯨ ꯃꯣꯏꯗꯤ ꯑꯩ ꯀꯜꯂꯝꯒꯦꯅ ꯑꯩꯁꯦ ꯏꯔꯣꯏꯔꯒ ꯑꯩꯁꯦ ꯂꯥꯛꯑꯦ꯫ ꯈꯨꯠ ꯑꯅꯤꯁꯦ ꯏꯔꯣꯏꯌꯦ, ꯑꯗꯨꯒ ꯈꯣꯡ ꯑꯅꯤꯁꯨ ꯂꯦꯞꯇꯦ꯫ ꯑꯗꯨꯃꯥꯏꯅ ꯇꯧꯔꯒ ꯑꯩꯁꯦ ꯅꯨꯄꯤ ꯃꯆꯥꯗꯨ ꯃꯥꯁꯨ ꯑꯩ ꯀꯟꯍꯧꯋꯦ꯫ ꯑꯗꯨꯃꯥꯏꯅ ꯀꯟꯍꯧꯔꯒ ꯃꯣꯏ, "ꯅꯣꯏ ꯃꯤ ꯀꯌꯥ ꯁꯨꯔꯒꯦ?" ꯍꯥꯏꯕ ꯃꯇꯝꯗ, "ꯑꯩꯈꯣꯏ ꯃꯥꯄꯟ ꯁꯨꯔꯦ, ꯃꯤ ꯑꯍꯨꯝ ꯋꯥꯠꯂꯤ" ꯍꯥꯏ꯫ ꯑꯗꯨꯕꯨ ꯑꯩ ꯃꯣꯏ ꯄꯨꯂꯞꯁꯦ ꯑꯩ ꯀꯟꯅꯕ ꯍꯣꯠꯅꯕꯅꯤ꯫ ꯃꯣꯏ ꯑꯍꯨꯝꯁꯤꯁꯨ ꯑꯩ ꯊꯤꯌꯦ, ꯏꯁꯤꯡ ꯃꯅꯨꯡ ꯆꯪꯉ ꯑꯍꯨꯝ ꯃꯔꯤꯔꯛ ꯆꯪꯉꯒ ꯑꯩ ꯊꯤꯕ ꯃꯇꯝꯁꯤꯗ ꯃꯣꯏ ꯑꯍꯨꯝꯁꯦ ꯐꯪꯈꯤꯗ꯭ꯔꯦ꯫ ꯃꯊꯛꯇꯁꯨ ꯑꯗꯨꯝ ꯎꯗ꯭ꯔꯦ꯫ ꯍꯣꯜ ꯏꯟꯁꯤꯗꯦꯟꯠꯁꯦ ꯃꯇꯝꯁꯦ ꯀꯌꯥꯝ ꯀꯨꯏꯅ ꯆꯪꯈꯤ? ꯍꯥ? ꯍꯥꯏꯗꯤ ꯍꯣꯜ ꯏꯟꯁꯤꯗꯦꯟꯠ ꯍꯤ ꯂꯣꯡꯊꯣꯛꯈꯤꯕꯗꯒꯤꯅ ꯅꯪꯅ ꯀꯟꯕ, ꯑꯣ, ꯉꯁꯥꯏꯒꯤ ꯂꯣꯏꯁꯤꯟꯕ ꯐꯥꯎꯁꯦ꯫ ꯂꯣꯏꯁꯤꯟꯕ ꯐꯥꯎꯕꯁꯦ? ꯑꯗꯨꯁꯦ, ꯑꯗꯨꯗꯤ ꯑꯦꯛꯖꯦꯛꯇꯤ ꯑꯩꯁꯨ ꯍꯥꯏꯕ ꯉꯝꯗ꯭ꯔꯦ꯫ ꯍꯥꯏꯕꯗꯤ ꯑꯩꯁꯨ ꯏꯁꯥꯁꯨ ꯒꯥꯔꯤ ꯌꯥꯎꯔꯤꯕ ꯃꯇꯝꯗ ꯑꯩꯁꯨ ꯃꯣꯏ ꯀꯟꯕ ꯂꯣꯏꯔ ꯃꯇꯨꯡꯗ ꯑꯩꯁꯨ ꯋꯥꯈꯜꯁꯦ ꯃꯥꯡꯈ꯭ꯔꯦ, ꯑꯗꯨꯝ ꯂꯦꯛꯊꯈ꯭ꯔꯦꯀꯣ꯫ ꯋꯥꯃꯟꯗꯅ, ꯍꯥ? ꯑꯗꯨꯃꯥꯏꯅ ꯀꯟꯕ ꯂꯣꯏꯔꯦ꯫ ꯑꯗꯨꯒ ꯉꯥꯛꯇꯪꯒꯤ ꯃꯅꯨꯡꯁꯤꯗ ꯅꯨꯡꯁꯤꯠ ꯑꯀꯟꯕ ꯑꯃ ꯂꯥꯛꯑꯒ ꯑꯩꯈꯣꯏꯁꯦ ꯍꯨꯝꯗꯣꯛꯈ꯭ꯔꯦ ꯑꯁꯣꯝ ꯃꯇꯥꯏꯔꯣꯝꯗ꯫ ꯑꯗꯨꯃꯥꯏꯅ ꯇꯧꯔ ꯅꯨꯡꯁꯤꯠꯁꯦ ꯑꯗꯨꯝ ꯁꯤꯠꯂꯤꯀꯣ꯫ ꯅꯨꯡꯁꯤꯠ ꯁꯤꯠꯅ ꯁꯤꯠꯅ ꯑꯗꯨꯝ ꯂꯩꯔꯒ ꯅꯨꯡꯁꯤꯠ ꯈꯤꯇꯪ ꯍꯟꯊꯔꯛꯄꯗꯨꯗ ꯑꯩꯈꯣꯏ ꯖꯤꯝꯁ ꯍꯥꯏꯅ ꯃꯥꯁꯦ ꯇꯨꯔꯦꯟ ꯋꯥꯡꯃꯗ ꯃꯥꯁꯨ ꯃꯤ ꯂꯧꯕ ꯆꯠꯄꯅꯦꯅ ꯃꯥꯁꯨ ꯕꯣꯠꯁꯦ ꯈꯥꯝꯃ ꯂꯩꯔꯝꯃꯦ꯫ ꯑꯗꯨꯗꯤ ꯔꯝꯔꯩ ꯚꯤꯂꯦꯖꯀꯤ꯫ ꯑꯗꯨꯒꯤ ꯑꯩꯅ ꯑꯩꯈꯣꯏ ꯖꯤꯝꯁꯤꯗ ꯑꯩꯈꯣꯏ ꯃꯔꯤ ꯃꯇꯥꯁꯨ ꯑꯗꯨꯝ ꯊꯣꯛꯑꯦ, ꯏꯅꯥꯎꯁꯤꯡꯁꯨ ꯊꯣꯛꯑꯦ꯫ ꯑꯗꯨꯒꯤ ꯑꯩꯅ, "ꯖꯤꯝꯁ ꯂꯥꯛꯑꯣ, ꯅꯪ ꯑꯝꯇꯪ ꯀꯟꯕ ꯂꯥꯛꯑꯣ ꯑꯩꯈꯣꯏ ꯃꯌꯥꯝꯁꯦ" ꯍꯥꯏꯅ ꯃꯥꯁꯦ ꯍꯥꯏꯔꯒ ꯑꯩꯅ ꯀꯧꯔꯦ꯫ ꯑꯗꯨꯒ ꯃꯥꯁꯦ ꯆꯪꯉꯛꯑꯦ꯫ ꯃꯥꯁꯦ ꯊꯧꯔꯒ ꯆꯪꯉꯛꯑꯒ ꯑꯩꯒꯤ ꯏꯅꯥꯛꯇꯨꯗ ꯊꯧꯖꯤꯜꯂꯛꯑꯦ꯫ ꯑꯗꯨꯒꯤ ꯑꯩꯅ ꯕꯣꯠꯁꯦ ꯑꯩꯒꯤ ꯏꯃꯥꯡ, ꯏꯁꯤꯡ ꯃꯅꯨꯡꯗꯅꯤꯅ ꯈꯔ ꯄꯥꯏꯊꯣꯛ ꯄꯥꯏꯁꯤꯟ ꯇꯧꯗ꯭ꯔꯗꯤ ꯌꯥꯗꯕꯅꯤꯅ ꯑꯩꯅ ꯃꯥꯡꯗ ꯂꯩꯔꯒ ꯑꯩꯅ ꯃꯥꯒꯤ ꯕꯣꯠ ꯃꯃꯥꯡꯒꯤꯁꯦ ꯈꯨꯠꯅ ꯄꯥꯏꯔꯦ꯫ ꯑꯗꯨꯒ ꯆꯤꯡꯁꯜꯂꯒ ꯃꯣꯏꯁꯦ ꯐꯖꯅ, ꯃꯣꯏꯁꯦ ꯑꯩꯅ ꯀꯥꯅꯤꯡꯉꯥꯏꯁꯦ ꯐꯖꯅ ꯑꯩꯅ ꯇꯧꯕꯤꯔꯦ, ꯐꯩꯅ ꯊꯝꯕꯤꯔ ꯃꯣꯏꯁꯦ ꯀꯥꯍꯜꯂꯦ꯫ ꯃꯣꯏ ꯃꯌꯥꯝꯁꯦ ꯀꯥꯍꯜꯂꯒ ꯑꯗꯨꯃꯥꯏꯅ ꯇꯧꯔꯒ ꯃꯥꯅ ꯖꯤꯝꯁ ꯍꯥꯏꯔꯤꯕ ꯏꯅꯥꯎꯁꯤꯅ ꯃꯥꯅ ꯃꯄꯥꯟꯗ ꯄꯨꯊꯣꯛꯄꯤꯌꯦ꯫ ꯀꯔꯤ ꯍꯥꯏꯅꯤ, ꯑꯃꯔꯣꯝꯗꯗꯤ ꯑꯩ ꯋꯥꯈꯜꯁꯨ ꯅꯨꯡꯉꯥꯏꯐꯝ ꯈꯪꯗꯦ, ꯑꯗꯨꯕꯨ ꯃꯌꯥꯝꯅ ꯁꯨꯃꯥꯏꯅ ꯅꯨꯡꯁꯤꯕꯤꯕꯁꯦ ꯑꯩ ꯍꯔꯥꯎꯁꯨ ꯍꯔꯥꯎꯖꯩ꯫ ꯑꯗꯨꯕꯨ ꯃꯥꯡꯈ꯭ꯔꯤꯕ ꯃꯣꯏ ꯑꯍꯨꯝꯒꯤ ꯏꯃꯨꯡꯗꯨꯅꯁꯨ ꯑꯩꯉꯣꯟꯗ ꯋꯥꯔꯧꯕ ꯊꯝꯕꯤꯒꯅꯨ ꯍꯥꯏꯕꯁꯦ ꯍꯥꯏꯖꯅꯤꯡꯉꯤ꯫ ꯑꯗꯨꯒ ꯍꯥꯏꯕꯗꯤ ꯃꯌꯥꯝꯁꯦ ꯀꯟꯅꯕꯗꯤ ꯍꯣꯠꯅꯕꯅꯤ, ꯑꯗꯨꯕꯨ ꯏꯁꯣꯔꯅ ꯅꯨꯡꯁꯤꯕꯤꯗꯨꯅ ꯑꯗꯨꯝ ꯃꯣꯏꯒꯤ ꯂꯝꯕꯤꯁꯨ ꯅꯨꯡꯉꯥꯏꯅ ꯆꯠꯄ ꯑꯣꯏꯁꯅꯨ ꯍꯥꯏꯖꯅꯤꯡꯉꯤ꯫ Thank you, thank you. ꯖꯤꯝꯁꯀꯤꯀꯣ, ꯖꯤꯝꯁꯁꯦ ꯔꯥꯝꯔꯩ ꯚꯤꯂꯦꯖꯀꯤ ꯚꯤꯂꯦꯖꯔ ꯑꯗꯨꯝ ꯑꯣꯏꯗꯣꯏꯅꯤꯀꯣ꯫ ꯑꯗꯨꯗꯤ ꯖꯤꯝꯁꯀꯤ ꯉꯁꯥꯏ ꯀꯩꯅꯣꯒ ꯊꯦꯡꯅꯕꯁꯦ, ꯑꯁꯣꯝꯒꯤ ꯃꯔꯨꯞꯁꯤꯒ ꯊꯦꯡꯅꯕꯁꯦ, ꯁꯤꯒꯤ ꯃꯇꯥꯡꯗꯣ꯫ ꯁꯥꯔ, ꯑꯗꯨꯗ ꯑꯩ ꯃꯤꯁꯦ ꯂꯧꯕ ꯆꯠꯀꯦ ꯍꯥꯏꯅ ꯂꯩꯔꯝꯕꯅꯦ꯫ ꯑꯗꯨ ꯈꯪꯍꯧꯗꯅ ꯅꯨꯡꯁꯤꯠ ꯑꯀꯟꯕ ꯂꯥꯛꯄꯗꯨꯗ ꯑꯩꯁꯨ ꯑꯩ ꯏꯁꯥꯒꯤ ꯕꯣꯠꯇꯣ ꯄ꯭ꯔꯣꯇꯦꯛ ꯇꯧꯔ ꯂꯩꯔꯝꯃꯦ꯫ ꯃꯣꯏꯒꯤ ꯕꯣꯠꯇꯣ ꯑꯗꯨꯗ ꯑꯦꯛꯁꯤꯗꯦꯟ ꯍꯥꯏꯕꯗꯣ ꯑꯣꯏꯔꯦ ꯁꯥꯔ꯫ ꯑꯗꯨꯗ ꯑꯩꯁꯨ ꯌꯦꯡꯕꯗꯣ ꯈꯥꯡꯕ ꯉꯝꯗ꯭ꯔꯦ, ꯅꯨꯡꯁꯤꯠꯁꯨ ꯀꯜꯂꯝꯃꯦ꯫ ꯑꯗꯨꯗ ꯑꯩꯅ ꯏꯁꯣꯔꯕꯨ ꯄ꯭ꯔꯊꯅꯥ ꯇꯧꯖꯔꯒ ꯁꯥꯔ, ꯑꯩꯁꯨ ꯄꯥꯋꯔ ꯂꯧꯖꯔꯒ, ꯑꯗꯨꯗ ꯏꯁꯣꯔꯗ ꯄꯥꯋꯔ ꯂꯧꯖꯔꯒ ꯑꯩꯁꯨ ꯀꯟꯕ ꯆꯪꯕꯅꯤ꯫ ꯃꯣꯏꯁꯨ ꯂꯣꯡꯉ ꯇꯥꯔꯝꯃꯦ꯫ ꯑꯗꯨꯗ ꯑꯩꯅ ꯀꯜꯂꯒ ꯄꯨꯔꯒ ꯄꯨꯁꯟꯖꯔꯛꯄꯅꯤ ꯁꯥꯔ꯫ ꯈꯨꯟꯖꯥꯃꯌꯨꯝ ꯑꯔꯨꯟꯒꯤ ꯃꯤꯍꯥꯠꯇ ꯆꯦꯟꯅꯕꯅꯤ ꯍꯥꯏꯔꯤꯕ ꯃꯍꯥꯛꯀꯤ ꯂꯣꯏꯅꯕꯤ ꯍꯦꯂꯦꯟ ꯑꯃꯗꯤ ꯄ꯭ꯔꯙꯥꯟ ꯔꯕꯤ ꯀꯣꯔꯠꯇ ꯄꯨꯊꯣꯛꯈ꯭ꯔꯦ꯫ ꯅꯨꯃꯤꯠ 15ꯅꯤ ꯖꯨꯗꯤꯁꯤꯌꯦꯜ ꯀꯁꯇꯗꯤ ꯔꯤꯃꯥꯟ ꯂꯧꯊꯈ꯭ꯔꯦ꯫ ꯀꯣꯔꯠꯇ ꯃꯤꯌꯥꯝꯅ ꯏꯔꯥꯡ ꯍꯧꯕꯗ ꯅꯠꯇꯅ ꯏꯔꯤꯜꯕꯨꯡ ꯄꯨꯂꯤꯁ ꯁ꯭ꯇꯦꯁꯟꯗꯁꯨ ꯂꯥꯟꯗꯥꯈ꯭ꯔꯦ꯫ ꯒꯥꯔꯤ ꯀꯌꯥ ꯑꯀꯥꯏ ꯑꯇꯣꯏ ꯊꯣꯛꯈ꯭ꯔꯦ꯫ ꯄꯨꯂꯤꯁ ꯄꯥꯔꯁꯅꯦꯜ ꯑꯃ ꯁꯣꯛꯂꯦ꯫ ꯏꯔꯥꯡ ꯂꯥꯛꯁꯤꯟꯅꯕ ꯍꯣꯠꯅꯕꯗ ꯄꯨꯂꯤꯁꯅ ꯃꯁꯤꯡ ꯌꯥꯝꯂꯕ ꯇꯤꯌꯔ ꯒ꯭ꯌꯥꯁ ꯁꯦꯜ ꯀꯥꯞꯄꯗ ꯅꯠꯇꯅ ꯕ꯭ꯂꯦꯡ ꯐꯥꯌꯔ ꯐꯥꯎꯕ ꯇꯧꯈ꯭ꯔꯦ꯫ ꯍꯤꯔꯝ ꯑꯁꯤꯒꯤ ꯃꯇꯥꯡꯗ ꯔꯤꯄꯣꯔꯠ ꯑꯃ꯫ ꯂꯣꯟꯅ ꯑꯔꯣꯟꯕ ꯃꯔꯤ ꯊꯝꯕ ꯅꯨꯄꯥꯒ ꯂꯧꯇꯨꯅꯔꯒ ꯍꯥꯠꯈꯤꯕꯅꯤ ꯍꯥꯏꯕꯒꯤ ꯊꯧꯗꯣꯛꯇ ꯍꯧꯈꯤꯕ ꯑꯦꯄ꯭ꯔꯤꯜ 23ꯗ ꯑꯁꯤꯕ ꯍꯛꯆꯥꯡ ꯑꯣꯏꯅ ꯐꯪꯈꯤꯕ ꯕꯥꯃꯣꯟ ꯀꯝꯄꯨ ꯃꯈꯥ ꯂꯩꯀꯥꯏꯗꯒꯤ ꯈꯨꯟꯖꯥꯃꯌꯨꯝ ꯑꯔꯨꯟꯒꯤ ꯃꯤꯍꯥꯠꯇ ꯆꯦꯟꯅꯩ ꯍꯥꯏꯕꯒꯤ ꯃꯔꯥꯜꯗ ꯏꯔꯤꯜꯕꯨꯡ ꯄꯨꯂꯤꯁꯅ ꯐꯥꯒꯠꯈ꯭ꯔꯕ ꯂꯩꯈꯤꯗ꯭ꯔꯕ ꯑꯔꯨꯟꯒꯤ ꯂꯣꯏꯅꯕꯤ ꯍꯦꯂꯦꯟ ꯑꯃꯗꯤ ꯃꯍꯥꯛꯀ ꯑꯔꯣꯟꯕ ꯃꯔꯤ ꯂꯩꯅꯩ ꯍꯥꯏꯔꯤꯕ ꯄ꯭ꯔꯙꯥꯟ ꯅꯥꯎꯁꯛꯄꯝ ꯔꯕꯤ ꯉꯁꯤ ꯏꯔꯤꯜꯕꯨꯡ ꯄꯨꯂꯤꯁꯅ ꯂꯧꯈꯠꯈꯤꯕ ꯀꯦꯁ ꯑꯗꯨꯒꯤ ꯃꯈꯥ ꯇꯥꯔꯛꯄ ꯑꯣꯏꯅ ꯂꯝꯐꯦꯜꯗ ꯂꯩꯕ CJM Imphal ꯏꯁꯀꯤ ꯀꯣꯔꯠꯇ ꯄꯨꯊꯣꯛꯈ꯭ꯔꯦ꯫ ꯀꯣꯔꯠꯅ ꯃꯈꯥ ꯇꯥꯅ ꯅꯨꯃꯤꯠ 15ꯅꯤ ꯖꯨꯗꯤꯁꯤꯌꯦꯜ ꯀꯁꯇꯗꯤ ꯔꯤꯃꯥꯟꯗ ꯄꯤꯈ꯭ꯔꯦ꯫ ꯑꯦꯟ ꯔꯕꯤ ꯑꯃꯁꯨꯡ ꯍꯦꯂꯦꯟ ꯉꯁꯤ ꯀꯣꯔꯠꯇ ꯄꯨꯊꯣꯔꯛꯄ ꯃꯇꯝꯗ ꯂꯩꯈꯤꯗ꯭ꯔꯕ ꯑꯔꯨꯟꯒꯤ ꯏꯃꯨꯡ ꯃꯅꯨꯡ ꯑꯃꯗꯤ ꯂꯩꯀꯥꯏ ꯃꯤꯌꯥꯝꯅ ꯀꯣꯔꯠ ꯀꯝꯄ꯭ꯂꯦꯛꯁꯇ ꯊꯣꯝꯖꯤꯜꯂꯛꯈꯤ ꯑꯃꯗꯤ ꯄꯦꯟꯗꯕ ꯈꯣꯜꯂꯥꯎ ꯀꯌꯥ ꯂꯥꯎꯈꯤ꯫ ꯂꯩꯈꯤꯗ꯭ꯔꯕ ꯑꯔꯨꯟꯒꯤ ꯃꯆꯦ ꯑꯃꯗꯤ ꯃꯃꯥ ꯀꯣꯔꯠ ꯀꯝꯄ꯭ꯂꯦꯛꯁ ꯃꯃꯥꯡꯗ ꯃꯁꯥ ꯃꯊꯟꯇ ꯁꯤꯖꯅꯕ ꯍꯣꯠꯅꯈꯤ, ꯃꯗꯨꯗ ꯄꯨꯂꯤꯁꯅ ꯀꯟꯈꯤꯕꯒ ꯂꯣꯏꯅꯅ ꯏꯔꯥꯡ ꯑꯗꯨ ꯂꯥꯛꯁꯤꯟꯈꯤ꯫ ꯅꯥꯀꯜ ꯑꯃꯔꯣꯝꯗ, ꯑꯔꯨꯟ ꯃꯤꯍꯥꯠꯀꯤ ꯃꯥꯌꯣꯛꯇ ꯁꯦꯝꯈꯤꯕ JAC ꯑꯃꯁꯨꯡ ꯃꯤꯌꯥꯝꯅ ꯃꯤꯍꯥꯠꯄꯁꯤꯡ ꯃꯇꯤꯛ ꯆꯥꯕ ꯗꯟꯗꯤ ꯄꯤꯌꯨ, ꯀꯦꯁ ꯑꯁꯤꯒꯤ ꯋꯥꯌꯦꯜ ꯊꯦꯡꯊꯍꯟꯅꯕ ꯏꯔꯤꯜꯕꯨꯡ ꯄꯨꯂꯤꯁꯅ ꯍꯣꯠꯅꯔꯤ ꯍꯥꯏꯕ ꯋꯥꯐꯝ ꯄꯨꯊꯣꯛꯂꯗꯨꯅ ꯏꯔꯤꯜꯕꯨꯡ ꯄꯨꯂꯤꯁ ꯁ꯭ꯇꯦꯁꯟꯗ ꯃꯁꯤꯡ ꯌꯥꯝꯂꯕ ꯃꯤꯌꯥꯝꯅ ꯊꯣꯝꯖꯤꯟꯈ꯭ꯔꯦ꯫ ꯉꯁꯤ ꯅꯨꯃꯤꯠ ꯌꯨꯡꯕ ꯃꯇꯨꯡ ꯄꯨꯡ 12ꯒ ꯃꯤꯅꯤꯠ 10ꯔꯣꯝ ꯇꯥꯔꯛꯄ ꯃꯇꯝꯗ ꯃꯥꯏꯀꯩ ꯃꯔꯤꯗꯒꯤ ꯆꯪꯁꯤꯜꯂꯛꯈꯤꯕ ꯃꯤꯌꯥꯝꯅ ꯏꯔꯤꯜꯕꯨꯡ ꯄꯨꯂꯤꯁ ꯁ꯭ꯇꯦꯁꯟꯗ ꯅꯨꯡꯅ ꯊꯣꯝꯖꯤꯟꯗꯨꯅ ꯏꯔꯥꯡ ꯍꯧꯈꯤ꯫ ꯃꯤꯌꯥꯝ ꯑꯗꯨꯅ ꯏꯔꯤꯜꯕꯨꯡ ꯄꯨꯂꯤꯁ ꯁ꯭ꯇꯦꯁꯟꯒꯤ ꯃꯦꯟ ꯒꯦꯠꯇ ꯊꯝꯕ ꯄꯨꯂꯤꯁ ꯆꯦꯛ ꯄꯣꯁꯠꯀꯤ ꯂꯩꯐꯝ ꯊꯨꯒꯥꯏꯕꯗ ꯅꯠꯇꯅ ꯕꯦꯔꯤꯀꯦꯗꯁꯤꯡ ꯂꯪꯊꯣꯛꯈꯤ꯫ ꯃꯤꯌꯥꯝꯅ ꯅꯨꯡ ꯊꯣꯝꯖꯤꯜꯂꯛꯄ ꯑꯗꯨꯗ ꯃꯊꯧ ꯇꯧꯗꯨꯅ ꯂꯩꯔꯤꯕ ꯏꯔꯤꯜꯕꯨꯡ ꯄꯨꯂꯤꯁ ꯁ꯭ꯇꯦꯁꯟꯒꯤ ꯄꯥꯔꯁꯣꯅꯦꯜ ꯌꯥꯏꯔꯤꯄꯣꯛ ꯇꯨꯂꯤꯍꯜ ꯃꯌꯥꯏ ꯂꯩꯀꯥꯏꯗꯒꯤ ꯑꯛꯇꯔ ꯅꯨꯡꯅ ꯄꯥꯟꯗꯨꯅ ꯑꯁꯣꯛ ꯑꯄꯟ ꯅꯪꯈꯤ꯫ ꯁꯣꯛꯂꯕ ꯄꯥꯔꯁꯣꯅꯦꯜ ꯑꯗꯨ ꯂꯥꯏꯀꯟꯅꯅꯕ ꯄꯨꯂꯤꯁ ꯁ꯭ꯇꯦꯁꯟꯗꯒꯤ ꯄꯨꯊꯣꯛꯅꯕ ꯍꯣꯠꯅꯕꯗ ꯃꯤꯌꯥꯝꯅ ꯊꯠꯇꯨꯅ ꯊꯝꯕꯗꯒꯤ ꯄꯨꯊꯣꯛꯄ ꯉꯝꯈꯤꯗꯦ꯫ ꯏꯔꯥꯡ ꯑꯗꯨ ꯀꯟꯁꯤꯜꯂꯛꯄꯗꯒꯤ ꯏꯝꯐꯥꯜ ꯏꯁ ꯗꯤꯁꯇ꯭ꯔꯤꯛ ꯄꯨꯂꯤꯁ ꯀꯃꯥꯟꯗꯣꯒꯤ ꯀꯥꯡꯕꯨ ꯑꯃ ꯃꯐꯝ ꯑꯗꯨꯗ ꯆꯪꯁꯤꯜꯂꯛꯇꯨꯅ ꯏꯔꯥꯡ ꯑꯗꯨ ꯂꯥꯛꯁꯤꯟꯅꯕ ꯍꯣꯠꯅꯈꯤ꯫ ꯃꯗꯨꯗꯁꯨ ꯃꯤꯌꯥꯝꯒꯤ ꯏꯍꯧ ꯀꯟꯁꯤꯜꯂꯛꯄꯗꯒꯤ ꯄꯨꯂꯤꯁꯀꯤ ꯃꯥꯏꯀꯩꯗꯒꯤ ꯃꯁꯤꯡ ꯌꯥꯝꯂꯕ ꯇꯤꯌꯔ ꯒ꯭ꯌꯥꯁ ꯁꯦꯜꯁꯤꯡ ꯀꯥꯞꯄꯒ ꯂꯣꯏꯅꯅ ꯕ꯭ꯂꯦꯡ ꯐꯥꯌꯔ ꯇꯧꯗꯨꯅ ꯃꯤꯌꯥꯝ ꯑꯗꯨ ꯇꯪꯈꯥꯏꯈꯤ꯫ ꯃꯤꯌꯥꯝꯅ ꯅꯨꯡꯅ ꯊꯥꯖꯤꯜꯂꯛꯄ ꯑꯗꯨꯗ ꯏꯔꯤꯜꯕꯨꯡ ꯄꯨꯂꯤꯁ ꯁ꯭ꯇꯦꯁꯟ ꯃꯅꯨꯡꯗ ꯈꯥꯝꯗꯨꯅ ꯊꯝꯕ ꯃꯥꯔꯨꯇꯤ car registration number MN1A 6407 ꯑꯃꯗꯤ MN01K 7796 ꯑꯀꯥꯏ ꯑꯇꯣꯏ ꯊꯣꯛꯈꯤ ꯍꯥꯏꯔꯤ꯫ ꯉꯁꯤꯒꯤ ꯂꯩꯉꯥꯛꯅ ꯂꯝꯗꯝ ꯑꯁꯤꯒꯤ ꯂꯥꯏꯔꯕ ꯃꯤꯌꯥꯝꯒꯤꯗꯃꯛ ꯌꯥꯏꯐꯅꯕꯅꯤ ꯍꯥꯏꯗꯨꯅ ꯄꯥꯏꯈꯠꯂꯤꯕ ꯇꯣꯉꯥꯟ ꯇꯣꯉꯥꯟꯕ ꯁ꯭ꯀꯤꯝꯁꯤꯡ ꯃꯤꯌꯥꯝꯗ ꯃꯔꯤꯛ ꯆꯨꯝꯅ ꯈꯪꯍꯟꯗꯕꯅ ꯃꯤꯌꯥꯝꯒ ꯃꯤꯃꯥꯟꯅꯅ ꯍꯤꯡꯕ ꯉꯝꯗꯅ ꯂꯩꯔꯤꯕ ꯂꯥꯏꯔꯕꯒꯤ ꯄꯟꯈꯩ ꯃꯈꯥꯗ ꯍꯤꯡꯂꯤꯕ ꯏꯃꯨꯡ ꯀꯌꯥ ꯑꯃꯗꯤ ꯂꯩꯉꯥꯛꯅ ꯄꯥꯏꯈꯠꯂꯤꯕ ꯊꯧꯔꯥꯡꯒꯤ ꯀꯥꯟꯅꯕ ꯐꯪꯗꯅ ꯂꯣꯏꯅꯅ ꯀꯔꯤꯅꯣ ꯍꯥꯏꯕ ꯐꯥꯎꯕ ꯃꯌꯦꯛ ꯁꯦꯡꯅ ꯈꯪꯗꯅ ꯂꯩꯔꯤ꯫ ꯍꯤꯔꯝ ꯑꯁꯤꯒꯤ ꯃꯇꯥꯡꯗ ꯇꯣꯝ ꯇꯤꯚꯤꯅ ꯑꯈꯟꯅꯕ ꯔꯤꯄꯣꯔꯠ ꯑꯃ꯫ ꯂꯩꯉꯥꯛꯅ ꯃꯤꯌꯥꯝꯒꯤ ꯌꯥꯏꯐ ꯊꯧꯔꯥꯡ ꯀꯌꯥ ꯂꯧꯈꯠꯂꯕꯁꯨ, ꯉꯁꯤ ꯉꯁꯤꯃꯛꯁꯨ ꯂꯝꯗꯝ ꯑꯁꯤꯗ ꯂꯥꯏꯔꯕ ꯃꯤꯌꯥꯝꯒꯤꯗꯃꯛ ꯊꯝꯂꯤꯕ ꯁ꯭ꯀꯤꯝ ꯀꯌꯥ ꯀꯔꯤꯅꯣ ꯍꯥꯏꯕ ꯈꯪꯗꯅ ꯑꯃꯗꯤ ꯁꯤꯖꯤꯟꯅꯐꯝ ꯈꯪꯗꯕ ꯏꯃꯨꯡ ꯀꯌꯥ ꯑꯃ ꯂꯩꯔꯤ꯫ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯍꯥꯟꯅꯒꯤ ꯆꯤꯐ ꯃꯤꯅꯤꯁꯇꯔ ꯑꯣꯀ꯭ꯔꯝ ꯏꯕꯣꯕꯤꯒꯤ ꯀꯦꯟꯗ꯭ꯔꯁꯨ ꯑꯣꯏꯔꯤꯕ ꯊꯧꯕꯥꯜ ꯂꯩꯁꯥꯡꯊꯦꯝ ꯋꯥꯡꯃ ꯇꯥꯕ ꯇꯥꯌꯦꯟꯖꯝ ꯂꯩꯀꯥꯏꯗꯒꯤ ꯁꯥꯄꯝ ꯁ꯭ꯌꯥꯝ, ꯆꯍꯤ 47ꯀꯤ ꯏꯃꯨꯡꯒꯤ ꯑꯋꯥꯕ ꯂꯩꯉꯥꯛꯅ ꯈꯪꯕꯤꯗꯅ ꯍꯤꯡꯂꯤ ꯍꯥꯏꯕ ꯃꯃꯤꯡꯇ ꯉꯥꯏꯔꯦ꯫ ꯁꯥꯄꯝ ꯁ꯭ꯌꯥꯝꯒꯤ ꯂꯣꯏꯅꯕꯤ ꯇꯣꯝꯕꯤ, ꯆꯍꯤ 44, ꯑꯃꯗꯤ ꯃꯈꯣꯏꯒꯤ ꯃꯆꯥꯅꯨꯄꯥ ꯑꯍꯨꯝ ꯑꯃꯗꯤ ꯅꯨꯄꯤ ꯑꯃ, ꯄꯨꯟꯅ ꯃꯆꯥ ꯃꯔꯤꯅꯤ꯫ ꯂꯥꯏꯕꯛ ꯊꯤꯕꯗꯤ, ꯃꯆꯥꯅꯨꯄꯥ ꯑꯍꯜ ꯖꯌꯟꯇ, ꯆꯍꯤ 21, ꯄꯤꯛꯂꯤꯉꯩꯗ ꯃꯃꯥꯟꯅꯕꯁꯤꯡꯒ ꯁꯥꯟꯅꯕꯗ ꯂꯥꯏꯕꯛ ꯊꯤꯕ ꯊꯧꯗꯣꯛ ꯑꯃꯗ ꯁ꯭ꯄꯥꯏꯅꯦꯜ ꯀꯣꯔꯗꯇ ꯁꯣꯛꯈꯤꯕꯗꯒꯤ ꯆꯍꯤ 15 ꯍꯦꯟꯅ ꯐꯃꯨꯡꯗꯒꯤ ꯍꯦꯟꯗꯣꯛꯄ ꯉꯝꯗꯅ ꯂꯩꯔꯛꯂꯤ꯫ ꯉꯥꯏꯍꯥꯛ ꯉꯥꯏꯍꯥꯛꯀꯤ ꯉꯝꯅꯕ ꯃꯤꯉꯣꯟꯗꯒꯤ ꯄꯨꯁꯤꯜꯂꯨꯕ ꯁꯦꯜꯁꯤꯡꯅ ꯔꯤꯝꯁꯇ ꯂꯥꯌꯦꯡꯉꯝꯃꯤ꯫ ꯗꯣꯛꯇꯔꯁꯤꯡꯒꯤ ꯄꯥꯎꯇꯥꯛ ꯃꯇꯨꯡ ꯏꯟꯅ ꯁꯥꯖꯦꯜ ꯇꯧꯗꯨꯅ ꯐꯔꯛꯀꯅꯤ ꯍꯥꯏꯕꯗꯒꯤ ꯔꯤꯍꯦꯕꯤꯂꯤꯇꯦꯁꯟ ꯁꯦꯟꯇꯔꯗ ꯊꯥ 10ꯔꯣꯝ ꯁꯥꯖꯦꯜ ꯇꯧꯗꯨꯅ ꯂꯩꯔꯝꯈꯤ꯫ ꯃꯇꯝꯗꯨꯗ ꯑꯣꯄꯔꯦꯁꯟ ꯑꯍꯨꯝꯂꯛ ꯇꯧꯈꯤ, ꯑꯗꯨꯕꯨ ꯆꯠꯊꯣꯛ ꯆꯠꯁꯤꯟꯒꯤ ꯁꯦꯜ ꯂꯩꯔꯛꯇꯕꯅ ꯎꯄꯥꯏ ꯂꯩꯇ ꯃꯌꯨꯝꯗ ꯄꯨꯊꯕ ꯇꯥꯈꯤ꯫ ꯃꯗꯨꯗꯒꯤ ꯉꯁꯤ ꯐꯥꯎꯕ ꯂꯩꯉꯥꯛꯅ ꯄꯤꯕ ꯀꯥꯟꯅꯕ ꯀꯌꯥ ꯈꯪꯗꯅ ꯚꯣꯇꯔ ꯀꯥꯔꯗꯇ ꯄꯤꯕ ꯆꯦꯡ ꯈꯔ ꯆꯥꯕ ꯅꯠꯇꯅ ꯆꯤꯐ ꯃꯤꯅꯤꯁꯇꯔꯒꯤ ꯍꯛꯁꯦꯜꯒꯤ ꯇꯦꯡꯕꯥꯡ ꯀꯥꯔꯗ ꯀꯔꯤꯅꯣ ꯑꯃꯗꯤ ꯃꯁꯤꯒꯤ ꯀꯥꯟꯅꯕꯁꯤꯡ ꯈꯪꯗꯅ ꯑꯃꯝꯕ ꯁꯪꯁꯥꯔ ꯑꯃꯗ ꯂꯩꯔꯝꯂꯤ꯫ ꯐꯃꯨꯡꯗꯒꯤ ꯍꯧꯒꯠꯇꯨꯅ ꯆꯠꯄ ꯉꯝꯗ꯭ꯔꯕ ꯖꯌꯟꯇꯅ ꯐꯣꯡꯗꯣꯔꯛꯄꯗ, ꯏꯃꯥ ꯄꯥꯕꯨꯡꯅ ꯍꯣꯠꯅꯕꯤꯔꯤꯕꯁꯤꯡ ꯑꯁꯤꯗ ꯄꯦꯟꯗꯕ ꯑꯃꯠꯇ ꯂꯩꯖꯗꯦ, ꯑꯗꯨꯕꯨ ꯃꯆꯥꯅꯨꯄꯥ ꯑꯍꯜ ꯑꯃ ꯑꯣꯏꯕꯒꯤ ꯏꯃꯥ ꯄꯥꯕꯨꯡꯒꯤ ꯃꯇꯦꯡ ꯄꯥꯡꯒꯗꯕ ꯃꯇꯝ ꯑꯁꯤꯗ ꯍꯧꯒꯠ ꯀꯥꯡꯈꯠ ꯉꯝꯗꯅ ꯂꯩꯕ ꯑꯁꯤꯗ ꯄꯦꯟꯗꯦ ꯍꯥꯏꯅ ꯋꯥꯐꯝ ꯀꯌꯥ ꯐꯣꯡꯗꯣꯔꯛꯂꯤ꯫ ꯑꯩꯁꯨ ꯅꯣꯡꯃꯗꯤ ꯃꯤꯌꯥꯝ ꯃꯔꯛꯇ ꯃꯤꯃꯥꯟꯅꯅ ꯍꯤꯡꯕ ꯄꯥꯝꯃꯤ ꯑꯃꯗꯤ ꯃꯁꯤ ꯉꯝꯅꯕ ꯍꯣꯠꯅꯕꯗ ꯃꯤꯌꯥꯝꯅ ꯃꯇꯦꯡ ꯄꯥꯡꯕꯤꯌꯨ ꯍꯥꯏꯔꯛꯂꯤ꯫ ꯑꯁ, ꯃꯇꯦꯡꯒꯤ ꯋꯥꯗꯤ ꯌꯥꯝ ꯅꯤꯡꯅꯤꯡꯉꯦ, ꯑꯗꯨ ꯇꯥꯕꯤꯔꯣꯏꯗ꯭ꯔꯥꯅ ꯍꯥꯏꯕꯒꯤ ꯋꯥꯅꯤ꯫ ꯍꯥꯏꯗꯤ ꯑꯩ ꯂꯩꯔꯤꯁꯤ, ꯑꯩꯁꯤ ꯁꯥꯖꯦꯜ ꯅꯨꯡꯖꯦꯜ ꯇꯧꯔꯒꯗꯤ ꯄꯨꯟꯅ ꯐꯒꯠꯂꯛꯀꯅꯦꯕ꯫ ꯑꯗꯣ ꯁꯦꯜ ꯂꯩꯇꯕꯅꯤꯅ ꯃꯇꯦꯡꯁꯤ ꯌꯥꯝ ꯄꯥꯝꯃꯦ꯫ ꯑꯗꯣ ꯁꯦꯜ ꯂꯩꯇꯕꯅꯤꯅ ꯂꯥꯌꯦꯡꯗ꯭ꯔꯦ, ꯂꯥꯌꯦꯡꯗ꯭ꯔꯕꯅꯤꯅ ꯁꯨꯝ ꯇꯥꯔ ꯂꯩꯔꯦ꯫ ꯑꯗꯨꯅ ꯃꯣꯏꯅ ꯃꯇꯦꯡ ꯈꯔ ꯇꯧꯕꯤꯔꯒꯗꯤ ꯑꯩꯁꯦ ꯑꯗꯨꯝ ꯆꯍꯤ ꯐꯥꯗ꯭ꯔꯁꯨ ꯑꯗꯨꯝ ꯆꯠꯄꯗꯤ ꯉꯝꯒꯗ꯭ꯔꯥꯅ ꯈꯜꯂꯦ꯫ ꯖꯌꯟꯇꯒꯤ ꯑꯄꯣꯛꯄ ꯃꯃꯥ ꯇꯣꯝꯕꯤꯅ ꯐꯣꯡꯗꯣꯔꯛꯄꯗ, ꯑꯗꯨꯉꯩ ꯔꯤꯍꯦꯕꯤꯂꯤꯇꯦꯁꯟ ꯁꯦꯟꯇꯔꯗ ꯂꯩꯔꯤꯉꯩ ꯑꯅꯥꯕꯁꯤꯡꯒꯤ ꯆꯥꯛ ꯌꯦꯟꯕ ꯂꯥꯛꯄ ꯃꯇꯝꯗ, ꯊꯪꯅꯕ ꯑꯅꯥꯕꯒꯤ ꯃꯤꯑꯣꯏꯁꯤꯡꯗ ꯆꯥꯛ ꯂꯧꯒꯗ꯭ꯔꯥ ꯍꯪꯂꯒ, ꯂꯧꯔꯣꯏ ꯍꯥꯏꯔꯛꯄꯗ, ꯆꯥꯛ ꯁꯔꯨꯛ ꯑꯗꯨ ꯃꯍꯥꯛꯅ ꯂꯧꯗꯨꯅ ꯆꯥꯔꯒ ꯂꯦꯜꯂꯛꯈꯤꯕꯅꯤ꯫ ꯃꯍꯥꯛꯅ ꯃꯈꯥ ꯇꯥꯔꯗꯨꯅ, ꯏꯆꯥꯒꯤ ꯃꯃꯥꯟꯅꯕ ꯀꯌꯥꯅ ꯍꯔꯥꯎ ꯀꯨꯝꯍꯩ ꯀꯌꯥ ꯌꯥꯎꯕ ꯆꯠꯄ ꯎꯔꯒ ꯃꯃꯥ ꯑꯣꯏꯕꯤꯒꯤ ꯊꯃꯣꯏ ꯃꯩꯔꯤ ꯊꯣꯛꯅ ꯆꯥꯛꯂꯤ ꯍꯥꯏꯈꯤ꯫ ꯃꯍꯥꯛꯀꯤ ꯃꯆꯥ ꯑꯁꯤ ꯁꯥꯖꯦꯜ ꯇꯧꯔꯕꯗꯤ ꯁꯣꯏꯗꯅ ꯐꯒꯅꯤ ꯍꯥꯏꯕ ꯈꯪꯂꯕꯁꯨ, ꯐꯤꯖꯤꯑꯣꯊꯦꯔꯥꯄꯤꯁꯀꯤ ꯁꯦꯜ ꯄꯤꯅꯕ ꯂꯩꯇꯕꯅ ꯃꯈꯥ ꯇꯥꯅ ꯂꯥꯌꯦꯡꯕ ꯉꯝꯗꯅ ꯈꯥ ꯆꯤꯛꯇꯨꯅ ꯈꯥꯡꯂꯤ꯫ ꯃꯃꯥ ꯑꯣꯏꯕꯤꯒꯤ ꯊꯃꯣꯏ ꯄꯨꯕ ꯉꯝꯗꯅ ꯍꯤꯛꯅ ꯍꯤꯛꯅ ꯀꯞꯇꯨꯅ ꯃꯆꯥꯕꯨ ꯐꯅꯕ ꯂꯥꯌꯦꯡꯕꯤꯌꯨ ꯍꯥꯏꯈꯤ꯫ ꯃꯤꯑꯣꯏꯕꯁꯦ ꯑꯃꯨꯛ ꯀꯣꯏꯔꯗꯤ ꯑꯃꯨꯛ ꯁꯤꯕ ꯇꯥꯕꯅꯤ꯫ ꯃꯥꯒꯤ ꯃꯔꯥꯏꯕꯛꯅ ꯏꯁꯣꯔꯅ ꯃꯄꯨꯟꯁꯤ ꯇꯦꯜꯂꯣ ꯇꯝꯃꯕꯅꯤꯅ ꯈꯟꯗꯣꯛꯀꯗꯕꯗꯣ꯫ ꯑꯗꯨꯗꯤ ꯅꯠꯇꯦ, ꯑꯩꯅ ꯆꯪꯉꯛꯄꯗ ꯃꯥꯗꯤ ꯑꯗꯨꯝ ꯇꯥ ꯂꯩꯔꯝꯕꯅꯤꯅ, ꯃꯃꯥꯟꯅꯕꯅ ꯆꯠꯍꯧꯔꯤꯕ, ꯃꯥꯗꯤ ꯐꯃꯨꯡꯗ ꯂꯩꯔꯝꯃꯦꯗꯀꯣ ꯈꯜꯂꯨꯕꯗ, ꯁꯥꯖꯦꯟꯕꯨꯗꯤ ꯑꯩꯅ ꯍꯦꯛ ꯇꯧꯏ꯫ ꯑꯗꯨ ꯑꯣꯏꯔꯒꯁꯨ, ꯑꯗꯨꯝ ꯄꯦꯟꯗꯕꯗꯤ ꯌꯥꯝ ꯄꯦꯟꯗ꯭ꯔꯦ, ꯅꯨꯡꯉꯥꯏꯇꯦ꯫ ꯑꯁꯤ ꯌꯧꯅ ꯋꯥꯔꯕ ꯏꯃꯨꯡ ꯑꯁꯤ ꯍꯛꯊꯦꯡꯅꯅ ꯏꯍꯥꯟ ꯍꯥꯟꯅ ꯊꯦꯡꯅꯔꯤꯕꯗꯤ ꯂꯩꯀꯥꯏꯒꯤ ꯃꯤꯑꯣꯏꯁꯤꯡꯅꯤ꯫ ꯆꯥꯛꯆꯥ ꯍꯩꯖꯥꯟꯅꯕ, ꯊꯥꯕꯜ ꯆꯣꯡꯕ ꯑꯃꯗꯤ ꯍꯔꯥꯎ ꯀꯨꯝꯍꯩ ꯀꯌꯥꯗꯗꯤ ꯌꯥꯝꯂꯕ ꯁꯦꯜ ꯈꯥꯏꯅꯗꯨꯅ ꯁꯔꯨꯛ ꯌꯥꯅꯔꯤ꯫ ꯑꯗꯨꯕꯨ ꯑꯁꯤ ꯌꯧꯅ ꯋꯥꯔꯕ ꯏꯃꯨꯡ ꯑꯁꯤꯅ ꯉꯁꯤ ꯐꯥꯎꯕ ꯀꯅꯥꯒꯨꯝꯕ ꯑꯃꯠꯇꯒꯤ ꯃꯇꯦꯡ ꯐꯪꯗꯅ ꯂꯩꯍꯧꯔꯤ꯫ ꯃꯅꯤꯄꯨꯔ ꯇꯦꯛꯅꯤꯀꯦꯜ ꯌꯨꯅꯤꯚꯔꯁꯤꯇꯤꯒꯤ ꯗꯤꯄꯥꯔꯠꯃꯦꯟꯠ ꯑꯣꯐ ꯁꯤꯚꯤꯜ ꯏꯟꯖꯤꯅꯤꯌꯔꯤꯡꯅ ꯁꯤꯟꯗꯨꯅ ꯉꯔꯥꯡ ꯅꯣꯅꯦꯗ ꯂꯩꯕ ꯃꯥꯂꯦꯝꯒꯤ ꯈ꯭ꯋꯥꯏꯗꯒꯤ ꯋꯥꯡꯕ ꯔꯦꯜꯋꯦ ꯕ꯭ꯔꯤꯖ ꯑꯃꯗꯤ ꯅꯨꯡꯇꯦ ꯈꯨꯜꯗ ꯂꯩꯕ ꯀꯤꯂꯣꯃꯤꯇꯔ 1 ꯁꯥꯡꯕ ꯇꯅꯦꯜ ꯅꯝꯕꯔ 25ꯇ ꯃꯍꯩꯔꯣꯏꯁꯤꯡꯒꯤ ꯑꯣꯏꯕ ꯁ꯭ꯇꯗꯤ ꯇꯨꯔ ꯑꯃ ꯆꯠꯈ꯭ꯔꯦ꯫ ꯈꯣꯡꯆꯠ ꯑꯗꯨꯗ ꯑꯣꯖꯥꯁꯤꯡꯅ ꯃꯍꯩꯔꯣꯏꯁꯤꯡꯗ ꯇꯥꯛꯄꯤ ꯇꯝꯕꯤꯕꯒ ꯂꯣꯏꯅꯅ ꯁꯦꯝꯒꯠ ꯁꯥꯒꯠꯂꯤꯕ ꯀꯌꯥ ꯑꯗꯨ ꯌꯦꯡꯍꯟꯈꯤ꯫ ꯍꯧꯈꯤꯕ ꯆꯍꯤ 2008, 2009ꯗꯒꯤ ꯁꯥꯕ ꯍꯧꯔꯛꯈꯤꯕ ꯃꯥꯂꯦꯝꯒꯤ ꯈ꯭ꯋꯥꯏꯗꯒꯤ ꯋꯥꯡꯕ ꯔꯦꯜꯋꯦ ꯕ꯭ꯔꯤꯖ ꯑꯁꯤ ꯂꯥꯛꯀꯗꯧꯔꯤꯕ ꯆꯍꯤ 2020ꯒꯤ ꯃꯥꯔꯆ ꯐꯥꯎꯕꯒꯤ ꯃꯅꯨꯡꯗ ꯂꯣꯏꯁꯤꯟꯅꯅꯕ ꯄꯥꯟꯗꯝ ꯊꯝꯂꯤꯕꯅꯤ꯫ ꯈꯣꯡꯆꯠ ꯑꯁꯤꯒꯤ ꯃꯇꯥꯡꯗ ꯃꯅꯤꯄꯨꯔ ꯇꯦꯛꯅꯤꯀꯦꯜ ꯌꯨꯅꯤꯚꯔꯁꯤꯇꯤꯒꯤ Assistant Professor Head in Charge ꯒ꯭ꯌꯥꯅꯟ ꯇꯈꯦꯜꯃꯌꯨꯝꯅ ꯃꯍꯩꯔꯣꯏꯁꯤꯡꯕꯨ ꯀ꯭ꯂꯥꯁ ꯃꯅꯨꯡꯗ ꯈꯛꯇ ꯇꯥꯛꯄꯤ ꯇꯝꯕꯤꯕꯅ ꯃꯄꯨꯡ ꯑꯣꯏꯕ ꯃꯍꯩ ꯅꯠꯇꯦ, ꯐꯤꯜꯗꯁꯨ ꯄꯨꯗꯨꯅ ꯃꯍꯩꯔꯣꯏꯁꯤꯡꯕꯨ ꯑꯍꯦꯟꯕ ꯋꯥꯈꯜ ꯂꯧꯁꯤꯡ ꯄꯤꯕ ꯃꯊꯧ ꯇꯥꯏ ꯍꯥꯏꯈꯤ꯫ ꯂꯥꯏꯔꯤꯛ ꯇꯝꯃꯤꯕ ꯈꯨꯗꯤꯡꯃꯛ ꯂꯣꯏꯅꯃꯛ ꯃꯇꯤꯛ ꯆꯥꯅꯤ ꯍꯥꯏꯕꯃꯛꯇꯤ ꯌꯥꯗꯦ꯫ ꯍꯣꯏ, ꯇꯣꯉꯥꯟ ꯇꯣꯉꯥꯟꯕ ꯃꯐꯝꯗ ꯂꯣꯏ ꯆꯠꯈꯤꯕ ꯌꯥꯏ꯫ ꯑꯗꯨꯕꯨ ꯃꯣꯏꯅ ꯇꯁꯦꯡꯅ MTUꯗ ꯂꯥꯛꯑꯒ ꯁꯨꯃꯥꯏꯅ ꯄ꯭ꯔꯣꯖꯦꯛ ꯁꯥꯏꯠꯇ ꯆꯠꯇꯅ ꯈꯣꯠꯇꯅ ꯅꯣꯂꯦꯖ ꯐꯪꯉꯤꯕ ꯁꯤꯒꯤ ꯃꯇꯨꯡ ꯏꯟꯅꯗꯤ ꯇꯁꯦꯡꯅ ꯃꯣꯏꯅ ꯑꯆꯧꯕ ꯏꯟꯖꯤꯅꯤꯌꯔ ꯑꯣꯏꯕ ꯈꯛꯇꯪ ꯅꯠꯇꯅ ꯀ꯭ꯋꯥꯂꯤꯇꯤ ꯏꯟꯖꯤꯅꯤꯌꯔ ꯑꯣꯏꯔꯒ ꯑꯐꯕ ꯑꯃ ꯁꯃꯥꯖꯇ ꯃꯇꯦꯡ ꯄꯥꯡꯒꯅꯤꯅ ꯑꯩꯅ ꯈꯟꯖꯩ꯫ ꯗꯤꯄꯥꯔꯠꯃꯦꯟꯠ ꯑꯣꯐ ꯁꯤꯚꯤꯜ ꯏꯟꯖꯤꯅꯤꯌꯔꯒꯤ ꯑꯦꯁꯤꯁꯇꯦꯟꯠ ꯄ꯭ꯔꯣꯐꯦꯁꯔ ꯀꯣꯁꯤꯖꯤꯟ ꯂꯩꯁꯥꯡꯊꯦꯝꯅ ꯃꯅꯤꯄꯨꯔꯗ ꯄꯥꯏꯈꯠꯂꯤꯕ ꯄ꯭ꯔꯣꯖꯦꯛ ꯑꯌꯥꯝꯕ ꯃꯅꯤꯄꯨꯔ ꯃꯆꯥ ꯑꯃ ꯑꯅꯤꯗꯒꯤ ꯍꯦꯟꯅ ꯌꯥꯎꯗꯦ꯫ ꯃꯔꯝ ꯑꯗꯨꯅ ꯌꯨꯅꯤꯚꯔꯁꯤꯇꯤ ꯑꯁꯤꯅ ꯁꯤꯟꯃꯤꯁꯤꯡꯒꯤꯗꯃꯛ ꯁ꯭ꯀꯤꯜ ꯗꯤꯕꯂꯞꯃꯦꯟꯠ ꯄ꯭ꯔꯣꯒ꯭ꯔꯥꯝꯁꯤꯡ ꯄꯥꯡꯊꯣꯛꯅꯅꯕ ꯊꯧꯔꯥꯡ ꯇꯧꯔꯤ꯫ ꯑꯍꯥꯟꯕ ꯑꯣꯏꯅ ꯃꯍꯩꯔꯣꯏꯁꯤꯡꯒꯤꯗꯃꯛ ꯐꯤꯜꯗ ꯚꯤꯖꯤꯠ ꯑꯁꯤ ꯄꯥꯡꯊꯣꯛꯄꯅꯤ ꯍꯥꯏꯈꯤ꯫ ꯌꯣꯠ ꯁꯨꯕꯁꯦ, ꯀꯩꯅꯣ, ꯊꯥꯡ ꯁꯥꯕꯁꯦ ꯂꯥꯏꯔꯤꯛꯇ ꯁꯥꯕ ꯌꯥꯗꯦꯗꯅꯀꯣ꯫ ꯃꯩ ꯏꯠꯇ꯭ꯔꯤꯉꯩꯗꯤ, ꯃꯩ ꯆꯪꯗ꯭ꯔꯤꯉꯩꯗꯤ, ꯅꯨꯡꯊꯪ ꯊꯥꯗ꯭ꯔꯤꯉꯩꯗ ꯌꯥꯗꯕꯅꯤꯅ, ꯑꯗꯨꯃꯛꯅꯤ ꯑꯗꯨꯝ ꯁꯥꯇ꯭ꯔꯁꯤꯡꯁꯨ, ꯏꯁꯄꯤꯁꯦꯜꯂꯤ ꯏꯟꯖꯤꯅꯤꯌꯥꯔꯤꯡꯗꯀꯣ, ꯂꯥꯏꯔꯤꯛ ꯇꯝꯕ ꯁꯨꯡꯌꯥ, ꯂꯥꯏꯔꯤꯛꯇ ꯍꯦꯛ ꯌꯥꯔꯛꯇꯕ, ꯁꯨꯝ ꯁꯄꯣꯁ ꯏꯟꯖꯤꯅꯤꯌꯔꯅꯤ ꯍꯥꯏꯔꯒ ꯍꯌꯦꯡ ꯌꯣꯠ ꯄꯨꯟꯕ ꯍꯩꯇ꯭ꯔꯒꯗꯤ ꯂꯦꯕꯔ ꯃꯌꯥꯝꯅꯁꯨ ꯅꯣꯛꯅꯕꯤꯒꯗꯕ꯫ ꯑꯗꯨ ꯃꯌꯥꯝꯗꯣ ꯁꯨꯝ ꯂꯥꯏꯔꯤꯛ ꯇꯥꯛꯄꯁꯤꯗꯗꯤ ꯑꯩꯈꯣꯏꯁꯨ ꯄꯨꯡ 1ꯒꯤ ꯀ꯭ꯂꯥꯁꯁꯤꯅ ꯍꯦꯛ ꯁꯦꯂꯦꯕꯁꯇꯨꯒ ꯀꯩꯅꯣꯗꯨꯒ ꯆꯥꯟꯅꯔꯛꯇꯕꯗꯣ, ꯁꯤꯗ ꯐꯤꯜꯗ ꯂꯥꯛꯑꯀꯥꯟꯗꯗꯤ ꯑꯉꯥꯡ ꯃꯌꯥꯝꯁꯨ ꯃꯃꯤꯠꯅ ꯎꯖꯔꯕꯅꯤꯅ ꯂꯣꯏꯅ ꯍꯦꯛ ꯈꯪꯕ ꯉꯝꯕ ꯍꯥꯏꯇꯥꯔꯦ꯫ ꯑꯩꯈꯣꯏꯅ ꯀ꯭ꯂꯥꯁꯇ ꯋꯥꯠꯍꯧꯕꯗꯣ ꯃꯣꯏꯅ ꯁꯤꯗ ꯂꯥꯛꯑꯒ ꯐꯤꯜꯗ ꯂꯩꯔꯀꯥꯟꯗ ꯂꯣꯏꯅ ꯑꯃꯨꯛ ꯍꯥꯏꯕꯗꯤ ꯑꯣꯜꯃꯣꯁ 90%ꯗꯤ ꯒ꯭ꯔꯦꯞ ꯇꯧꯕ ꯉꯝꯕ꯫ ꯂꯣꯏꯅꯅ ꯃꯍꯩꯔꯣꯏꯁꯤꯡꯒꯤ ꯃꯥꯏꯀꯩꯗꯒꯤꯁꯨ ꯃꯅꯤꯄꯨꯔꯒꯤ ꯂꯩꯔꯤꯕ ꯂꯝꯕꯤ ꯊꯣꯡ ꯑꯗꯨꯛꯀꯤ ꯃꯇꯤꯛ ꯐꯤꯕꯝ ꯆꯥꯗꯅ ꯂꯩꯔꯤ꯫ ꯃꯁꯤꯒꯨꯝꯕ ꯀꯌꯥ ꯑꯁꯤꯅ ꯃꯔꯝ ꯑꯣꯏꯔꯒ ꯁꯤꯚꯤꯜ ꯏꯟꯖꯤꯅꯤꯌꯥꯔꯤꯡ ꯇꯝꯕꯅꯤ ꯍꯥꯏꯅ ꯋꯥꯐꯝ ꯀꯌꯥ ꯑꯃꯁꯨ ꯐꯣꯡꯗꯣꯔꯛꯈꯤ꯫ ꯁꯥꯔ ꯑꯩꯈꯣꯏꯅ ꯒꯥꯏꯗ ꯇꯧꯕꯤꯗꯅ ꯉꯁꯤꯃꯛꯁꯨ ꯁꯤꯗ ꯃꯐꯝꯁꯤꯗ ꯄꯨꯔꯛꯏ꯫ ꯑꯗꯨꯒ ꯑꯩꯈꯣꯏꯒꯤ ꯇꯅꯦꯜꯒꯤ ꯑꯃꯒꯤ ꯕ꯭ꯔꯤꯖꯀꯤ ꯃꯌꯥꯝꯁꯤꯗ ꯑꯩꯈꯣꯏꯗ ꯅꯣꯂꯦꯖ ꯃꯌꯥꯝ ꯄꯤꯕꯤꯕꯁꯦ, ꯁꯤꯅ ꯑꯩꯈꯣꯏꯗꯁꯨ ꯍꯦꯟꯅ ꯋꯥꯈꯜ ꯂꯧꯁꯤꯡ ꯑꯣꯏꯕ, ꯑꯗꯨꯒ ꯃꯇꯨꯡꯗꯁꯨ ꯑꯩꯈꯣꯏꯅ ꯁꯤꯒꯨꯝꯕ ꯄ꯭ꯔꯣꯖꯦꯛꯁꯤ ꯄꯥꯏꯔꯛꯄ ꯌꯥꯏ꯫ ꯑꯩꯈꯣꯏꯅ ꯑꯗꯨꯗꯁꯨ ꯑꯩꯈꯣꯏꯗ ꯍꯦꯟꯅ ꯏꯝꯄ꯭ꯔꯨꯞ ꯂꯩꯅ, ꯍꯥꯏꯗꯤ, ꯄꯥꯡꯊꯣꯛꯄ ꯉꯝꯒꯅꯤ ꯍꯥꯏꯕ ꯑꯩꯉꯣꯟꯗ ꯋꯥꯈꯜ ꯊꯝꯖꯩ꯫ We just learn in theory, and as it's a bit hard for us to make out our mind and then think what is the real thing which is happening in the field. So I should thank our university for giving us this opportunity. ꯑꯣꯖꯥꯅ ꯀ꯭ꯂꯥꯁꯇ ꯇꯥꯛꯄꯗ ꯑꯩꯈꯣꯏ ꯌꯧꯍꯧꯗꯕ ꯈꯣꯠꯇꯕ ꯌꯥꯎꯕꯁꯦ ꯑꯩꯈꯣꯏ ꯐꯤꯜꯗ ꯊꯣꯛꯂꯛꯑꯀꯥꯟꯗ ꯑꯩꯈꯣꯏ ꯋꯥꯠꯍꯧꯕ ꯃꯌꯥꯝꯗꯣ ꯑꯗꯨꯝ ꯃꯦꯟꯈꯠꯄ ꯉꯝꯃꯦ꯫ ꯑꯗꯨꯒꯤꯁꯨ ꯃꯊꯛꯇ ꯑꯩꯈꯣꯏꯒꯤ ꯁ꯭ꯇꯦꯠꯁꯦ ꯑꯟꯗꯔ ꯗꯤꯕꯂꯞꯄꯤꯡ ꯑꯣꯏꯕꯅꯤꯅ ꯑꯩꯈꯣꯏꯅ ꯀꯩꯀꯩ ꯇꯧꯅꯤꯡꯕ ꯍꯥꯏꯕꯁꯦ ꯑꯩꯈꯣꯏꯒꯤ ꯃꯥꯏꯟꯁꯦꯠꯇ ꯁꯤꯒꯨꯝꯕ ꯃꯌꯥꯝ ꯑꯃ ꯎꯔꯀꯥꯟꯗ ꯑꯃ ꯃꯐꯝꯗ ꯑꯩꯈꯣꯏ ꯁꯤ ꯇꯧꯕ ꯌꯥꯏ, ꯑꯗꯒꯤ ꯁꯤ ꯃꯐꯝꯗꯅ ꯁꯤ ꯂꯩ, ꯑꯩꯈꯣꯏ ꯀꯟꯁꯇ꯭ꯔꯛꯁꯟꯁꯦ ꯁꯤ ꯃꯐꯝꯗ ꯇꯧꯕ ꯌꯥꯏ꯫ ꯍꯥꯏꯗꯤ ꯑꯗꯨꯛꯀꯤ ꯃꯇꯤꯛ ꯌꯥꯝꯅ ꯆꯥꯎꯈꯠꯄ ꯌꯥꯕ ꯖꯒꯥ ꯑꯃꯅꯤ, ꯑꯗꯨꯕꯨ ꯑꯩꯈꯣꯏ ꯃꯁꯦꯟ ꯃꯥꯟꯅꯗꯕꯒꯤ, ꯋꯥꯈꯜ ꯃꯥꯟꯅꯗꯕꯒꯤ ꯈꯤꯇꯪ ꯁꯣꯊꯍꯧꯕꯒꯤ ꯋꯥꯅꯤ꯫ ꯑꯦꯛꯁꯄꯤꯔꯤꯌꯦꯟꯁꯁꯦ ꯌꯥꯝ ꯐꯪꯉꯦ꯫ ꯍꯥꯏꯕꯗꯤ ꯑꯩꯈꯣꯏꯅ ꯀ꯭ꯂꯥꯁꯇꯗꯤ ꯑꯩꯈꯣꯏ ꯊꯤꯑꯣꯔꯤ ꯈꯛꯇꯪ ꯇꯥꯛꯑꯒꯀꯣ, ꯑꯣꯖꯥꯅ ꯐꯅꯌꯥꯝ ꯇꯥꯛꯑꯦ ꯍꯥꯏꯕ ꯋꯥꯅꯦ, ꯑꯩꯈꯣꯏꯗ ꯈꯤꯇꯪ ꯒ꯭ꯌꯥꯟ ꯇꯥ ꯇꯥꯔꯁꯨ ꯅꯣꯂꯦꯖꯇꯤ ꯌꯥꯝ ꯋꯥꯠꯂꯦꯕ꯫ ꯑꯗꯨꯅ ꯃꯐꯝꯁꯤꯗ ꯂꯥꯛꯑꯒ ꯑꯩꯈꯣꯏꯅ ꯃꯤꯠꯃꯛꯅ ꯎꯕ ꯐꯪꯕꯁꯦ, ꯁꯤ ꯌꯥꯝꯅ ꯑꯩꯉꯣꯟꯗ ꯌꯥꯝ ꯑꯉꯛꯄ, ꯑꯗꯒꯤ ꯌꯥꯝꯅ ꯀꯥꯟꯅꯕꯅꯤ ꯁꯥꯇ꯭ꯔꯒꯤꯗꯃꯛꯇꯗꯤ꯫ ꯁꯨꯃꯥꯏꯅ ꯐꯤꯜ ꯇ꯭ꯔꯤꯞ ꯄꯨꯕꯤꯕꯁꯦ ꯑꯣꯖꯥꯁꯤꯡꯅ ꯌꯥꯝ ꯐꯩꯅ ꯍꯥꯏꯖꯅꯤꯡꯉꯤ꯫ ꯏꯁꯤꯡ ꯂꯧꯐꯝ ꯑꯣꯏꯔꯤꯕ ꯄꯥꯠ, ꯇꯨꯔꯦꯜ, ꯄꯨꯈ꯭ꯔꯤꯅꯆꯤꯡꯕ ꯀꯪꯁꯤꯜꯂꯛꯄꯅ ꯃꯔꯝ ꯑꯣꯏꯔꯒ ꯋꯥꯇꯔ ꯁꯄ꯭ꯂꯥꯏ ꯁ꯭ꯀꯤꯝꯁꯤꯡꯅ ꯏꯁꯤꯡ ꯄꯤꯕ ꯉꯝꯁꯤꯜꯂꯛꯇꯕꯅꯤ ꯍꯥꯏꯅ PHED ꯕꯤꯁꯅꯨꯄꯨꯔꯒꯤ ꯑꯦꯛꯖꯤꯀ꯭ꯌꯨꯇꯤꯚ ꯏꯟꯖꯤꯅꯤꯌꯔ L ꯒꯣꯀꯨꯜꯆꯟꯗ꯭ꯔꯅ ꯐꯣꯡꯗꯣꯛꯈ꯭ꯔꯦ꯫ ꯉꯁꯤ PHED ꯕꯤꯁꯅꯨꯄꯨꯔꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯗꯨꯗ ꯃꯍꯥꯛꯅ ꯃꯈꯥ ꯇꯥꯔꯗꯨꯅ ꯗꯤꯁꯇ꯭ꯔꯤꯛ ꯑꯁꯤꯒꯤ ꯋꯥꯇꯔ ꯁꯄ꯭ꯂꯥꯏ ꯁ꯭ꯀꯤꯝꯁꯤꯡꯒꯤ ꯏꯁꯤꯡ ꯂꯧꯐꯝꯁꯤꯡ ꯁꯤꯡꯒꯤ ꯁꯣꯔꯁ ꯑꯁꯤ ꯄꯨꯈ꯭ꯔꯤ, ꯄꯥꯠ, ꯇꯨꯔꯦꯜ, ꯂꯣꯛ ꯑꯃꯗꯤ ꯂꯣꯛꯇꯥꯛ ꯄꯥꯠꯅꯤ꯫ ꯍꯧꯖꯤꯛ ꯑꯁꯤ ꯔꯣ ꯋꯥꯇꯔ ꯑꯣꯏꯅ ꯁꯤꯖꯤꯟꯅꯔꯤꯕ ꯏꯁꯤꯡ ꯂꯧꯐꯝ ꯁꯣꯔꯁꯁꯤꯡ ꯑꯁꯤ ꯀꯪꯁꯤꯜꯂꯛꯄꯅ ꯃꯔꯝ ꯑꯣꯏꯔꯒ ꯋꯥꯇꯔ ꯁꯄ꯭ꯂꯥꯏ ꯁ꯭ꯀꯤꯝꯁꯤꯡ ꯑꯁꯤ ꯆꯥꯡ ꯅꯥꯏꯅ ꯅꯨꯡꯇꯤꯒꯤ ꯏꯁꯤꯡ ꯄꯤꯕ ꯉꯝꯁꯤꯜꯂꯛꯇ꯭ꯔꯦ ꯑꯃꯗꯤ ꯉꯝꯂꯣꯏꯗꯧꯔꯤ꯫ ꯑꯗꯨꯕꯨ ꯂꯣꯛꯇꯥꯛ ꯄꯥꯠꯇꯒꯤ ꯏꯁꯤꯡ ꯂꯧꯕ ꯋꯥꯇꯔ ꯁꯄ꯭ꯂꯥꯏꯁꯤꯡꯗꯤ ꯆꯥꯡ ꯅꯥꯏꯅ ꯏꯁꯤꯡ ꯄꯤꯔꯤ꯫ ꯃꯁꯤꯒꯤ ꯃꯔꯨꯑꯣꯏꯕ ꯃꯔꯝꯗꯤ ꯀꯦꯠꯆꯃꯦꯟ ꯑꯦꯔꯤꯌꯥ ꯑꯣꯏꯔꯤꯕ ꯂꯣꯛꯁꯤꯡꯗ ꯎ ꯋꯥ ꯄꯥꯛꯇꯛꯅꯅ ꯌꯥꯟꯊꯠꯈꯤꯕꯅ ꯃꯔꯝ ꯑꯣꯏꯔꯒ ꯅꯣꯡ ꯆꯨꯔꯕꯁꯨ ꯏꯁꯤꯡ ꯊꯨꯅ ꯀꯪꯅꯕꯒꯤ ꯑꯆꯧꯕ ꯃꯔꯝ ꯑꯃꯅꯤ꯫ ꯑꯗꯨꯅ ꯃꯤꯌꯥꯝꯅꯁꯨ ꯎ ꯋꯥ ꯌꯥꯟꯊꯠꯄ ꯂꯦꯞꯄꯤꯌꯨ꯫ ꯋꯥꯇꯔ ꯄꯝꯞ ꯑꯌꯥꯝꯕꯁꯨ ꯏꯂꯦꯛꯇ꯭ꯔꯤꯛ ꯁꯤꯖꯤꯟꯅꯗꯨꯅ ꯊꯕꯛ ꯇꯧꯕꯅ ꯃꯩ ꯂꯥꯛꯇ꯭ꯔꯕꯗꯤ ꯏꯁꯤꯡ ꯄꯤꯕ ꯉꯝꯗꯦ꯫ ꯍꯧꯈꯤꯕ ꯑꯦꯄ꯭ꯔꯤꯜ 15ꯗ ꯁꯤꯠꯈꯤꯕ ꯑꯀꯟꯕ ꯅꯣꯡꯂꯩ ꯅꯨꯡꯁꯤꯠꯅ ꯃꯔꯝ ꯑꯣꯏꯔꯒ ꯏꯂꯦꯛꯇ꯭ꯔꯤꯛ ꯋꯥꯌꯔꯁꯤꯡ ꯇꯠꯄꯅ ꯃꯩ ꯊꯥꯔꯛꯇꯕꯗꯒꯤ ꯀꯨꯝꯕꯤ ꯑꯦꯔꯤꯌꯥꯗ ꯏꯁꯤꯡ ꯄꯤꯕ ꯉꯝꯈꯤꯗꯕꯅꯤ ꯍꯥꯏꯈꯤ꯫ ꯊꯣꯛꯈ꯭ꯔꯕ ꯃꯇꯨꯡꯗ ꯀꯨꯝꯕꯤ ꯑꯦꯔꯤꯌꯥꯗ ꯗꯦꯠ 15ꯗꯒꯤꯅ ꯗꯦꯠ 30, ꯍꯥꯏꯕꯗꯤ ꯑꯦꯔꯥꯎꯟ 15 ꯇꯨ 16ꯗꯤ ꯏꯁꯤꯡ ꯄꯤꯕ ꯉꯝꯈꯤꯗꯦ꯫ ꯃꯔꯝꯗꯤ ꯍꯥꯏꯔꯤꯕ ꯄꯦꯔꯠ ꯑꯁꯤꯗ ꯃꯩ ꯂꯥꯛꯈꯤꯗꯕ ꯃꯔꯝꯅ ꯑꯩꯈꯣꯏꯒꯤ ꯀꯟꯁꯔꯟ ꯗꯤꯄꯥꯔꯠꯃꯦꯟ ꯑꯣꯏꯕꯤꯔꯤꯕ MSPDCLꯒꯤ ꯏꯟꯖꯤꯅꯤꯌꯥꯔꯁꯤꯡꯅꯁꯨ ꯌꯥꯔꯤꯃꯈꯩ ꯈꯔ ꯊꯨꯅ ꯄ꯭ꯔꯖꯥꯒꯤꯗꯃꯛꯇ ꯈꯟꯕꯤꯔꯒ ꯃꯩ ꯑꯗꯨ ꯈꯔ ꯊꯨꯅ ꯄꯤꯕꯤꯅꯕ ꯑꯩꯈꯣꯏꯒꯤ PHED ꯁꯥꯏꯠꯇꯩꯁꯨ ꯅꯤꯡꯁꯤꯡꯖꯔꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ Yoga teacher jobs in Delhi for freshers. Shri Krishna Classical Yoga Group of India, New Delhi ꯍꯦꯗꯀ꯭ꯋꯥꯔꯇꯔꯗꯒꯤ ꯊꯣꯛꯂꯛꯄ ꯆꯦꯔꯣꯜ ꯑꯃꯒꯤ ꯃꯇꯨꯡ ꯏꯟꯅ, ꯅꯣꯔꯠ ꯏꯁꯀꯤ ꯑꯣꯏꯅ ꯌꯣꯒ ꯇꯤꯆꯔ 60 ꯁꯦꯂꯦꯛꯁꯟ ꯈꯟꯖꯒꯅꯤ꯫ ꯃꯔꯨꯑꯣꯏꯅ ꯏꯟꯗꯤꯌꯥꯒꯤ ꯃꯄꯥꯟꯗ ꯆꯠꯄꯒꯤ ꯈꯨꯗꯣꯡꯆꯥꯕ ꯄꯤꯖꯒꯅꯤ꯫ ꯖꯣꯕꯀꯤ ꯃꯐꯝꯅ ꯗꯦꯜꯂꯤ ꯑꯃꯗꯤ UPꯗꯅꯤ꯫ ꯁꯔꯨꯛ ꯌꯥꯕꯤꯅꯤꯡꯕꯁꯤꯡꯅ ꯑꯊꯨꯕ ꯃꯇꯝꯗ ꯑꯣꯟꯂꯥꯏꯟ ꯔꯤꯖ꯭ꯌꯨꯝ ꯕꯥꯏꯑꯣꯗꯥꯇꯥ ꯊꯥꯕꯤꯔꯛꯎ꯫ ꯑꯩꯈꯣꯏꯒꯤ ꯀꯣꯟꯇꯦꯛ ꯅꯝꯕꯔ 9810993987, email birlayogaolympic@yahoo.com꯫ Interview place, Classic Hotel, Imphal. Well, this is true. No matter where we're at and how busy we were, we may not get the time to spend the whole day together, but a time always brings us together when we are dining, especially when gathered around such divinely crafted amenities. ꯕ꯭ꯔꯦꯛꯀꯤ ꯃꯇꯨꯡꯗ ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯖꯤꯔꯤꯕꯥꯝꯕꯨ ꯗꯤꯁꯇ꯭ꯔꯤꯛ ꯑꯃ ꯑꯣꯏꯅ ꯑꯣꯟꯈꯠꯈ꯭ꯔꯕꯁꯨ, ꯃꯃꯥꯡꯒꯤ ꯂꯩꯉꯥꯛꯅ ꯁꯥꯁꯟ ꯄꯥꯏꯔꯤꯉꯩ ꯃꯇꯝꯗ ꯁꯥꯔꯝꯕ ꯖꯤꯔꯤꯕꯥꯝꯒꯤ ꯃꯣꯗꯦꯜ ꯔꯦꯁꯤꯗꯦꯟꯠ ꯁ꯭ꯀꯨꯜ ꯉꯁꯤ ꯐꯥꯎꯕꯗ ꯁꯥꯕ ꯂꯣꯏꯁꯤꯜꯂꯛꯂꯕꯁꯨ ꯁꯪꯒꯥꯗ꯭ꯔꯤ꯫ ꯑꯅꯧꯕ ꯂꯩꯉꯥꯛ ꯑꯁꯤꯅꯁꯨ ꯀꯌꯥꯔꯛ ꯍꯟꯅ ꯊꯥꯖꯕ ꯄꯤꯈ꯭ꯔꯕꯁꯨ, ꯉꯁꯤ ꯐꯥꯎꯕꯗ ꯊꯕꯛꯇ ꯑꯣꯟꯊꯣꯔꯛꯇꯕꯅ ꯃꯥꯏꯀꯩ ꯑꯗꯣꯝꯒꯤ ꯃꯤꯌꯥꯝ ꯑꯃꯁꯨꯡ ꯃꯍꯩꯔꯣꯏ ꯂꯨꯞ ꯀꯌꯥꯅ ꯊꯃꯣꯏꯅꯨꯡꯗ ꯄꯦꯟꯅꯗ꯭ꯔꯦ꯫ ꯍꯤꯔꯝ ꯑꯁꯤꯒꯤ ꯃꯇꯥꯡꯗ ꯔꯤꯄꯣꯔꯠ ꯑꯃ꯫ ꯁꯦꯟꯇꯔꯒꯤ ꯁꯦꯟꯊꯪ ꯃꯈꯥꯗ ꯂꯨꯄꯥ ꯂꯥꯈ ꯀꯌꯥ ꯆꯪꯅ ꯖꯤꯔꯤꯕꯥꯝ ꯗꯤꯁꯇ꯭ꯔꯤꯛꯀꯤ ꯍꯔꯤꯅꯒꯔꯗ ꯁꯥꯈꯤꯕ ꯔꯦꯁꯤꯗꯦꯟꯁꯤꯌꯦꯜ ꯃꯣꯗꯦꯜ ꯁ꯭ꯀꯨꯜ ꯁꯥꯕ ꯂꯣꯏꯔꯦ ꯍꯥꯏꯗꯨꯅ ꯍꯥꯟꯅꯒꯤ ꯀꯣꯡꯒ꯭ꯔꯦꯁꯀꯤ ꯃꯇꯝ ꯑꯗꯨꯗ ꯁꯔꯀꯥꯔ ꯄꯥꯏꯔꯝꯕ ꯆꯤꯐ ꯃꯤꯅꯤꯁꯇꯔ ꯑꯣꯀ꯭ꯔꯝ ꯏꯕꯣꯕꯤ ꯁꯤꯡꯅ ꯍꯧꯈꯤꯕ ꯆꯍꯤ 2016ꯀꯤ ꯑꯣꯛꯇꯣꯕꯔ 31ꯗ ꯁ꯭ꯀꯨꯜ ꯑꯁꯤ ꯁꯪꯒꯥꯒꯅꯤ ꯍꯥꯏꯅ ꯇꯧꯔꯝꯂꯒ, ꯁ꯭ꯀꯨꯜ ꯑꯁꯤꯒꯤ ꯂꯣꯏꯁꯤꯟꯗꯅ ꯂꯩꯕꯒꯤ ꯃꯑꯣꯡ ꯑꯗꯨꯗ ꯁ꯭ꯀꯨꯜ ꯁꯥꯕ ꯂꯣꯏꯁꯤꯜꯂꯒ ꯁꯪꯒꯥꯒꯦ, ꯁꯥꯕ ꯂꯣꯏꯗꯅ ꯁ꯭ꯀꯨꯜ ꯁꯪꯒꯥꯕꯗꯤ ꯇꯧꯔꯣꯏ ꯍꯥꯏꯗꯨꯅ ꯁ꯭ꯀꯨꯜ ꯑꯁꯤ ꯁꯪꯒꯥꯗꯅ ꯍꯟꯈꯤꯕꯗꯒꯤ ꯉꯁꯤ ꯐꯥꯎꯕꯗ ꯁ꯭ꯀꯨꯜ ꯑꯁꯤ ꯃꯊꯧ ꯇꯧꯗꯅ ꯑꯗꯨꯃꯛ ꯑꯔꯦꯝꯕꯗ ꯇꯥꯗꯨꯅ ꯂꯩꯕ ꯑꯃꯗꯤ ꯑꯟꯑꯣꯊꯣꯔꯥꯏꯖ ꯃꯤꯑꯣꯏꯁꯤꯡꯅ ꯂꯩꯁꯤꯟꯕꯒꯤ ꯃꯑꯣꯡ ꯑꯁꯤꯗ ꯖꯤꯔꯤꯕꯥꯝ ꯄ꯭ꯔꯖꯥꯅ ꯅꯨꯡꯉꯥꯏꯇꯕ ꯑꯃꯗꯤ ꯄꯦꯟꯗꯕ ꯀꯌꯥ ꯐꯣꯡꯗꯣꯔꯛꯂꯤ꯫ ꯖꯤꯔꯤꯕꯥꯝ ꯗꯤꯁꯇ꯭ꯔꯤꯛ ꯑꯁꯤꯗ ꯂꯩꯔꯤꯕ ꯁ꯭ꯀꯨꯜ ꯑꯌꯥꯝꯕꯅ ꯐꯤꯕꯝ ꯆꯥꯗꯅ ꯂꯩꯕꯒꯤ ꯑꯋꯥꯕ ꯀꯌꯥ ꯑꯃ ꯁꯥꯇ꯭ꯔ ꯁꯥꯇ꯭ꯔꯤꯁꯤꯡꯅ ꯃꯥꯌꯣꯛꯅꯗꯨꯅ ꯂꯩꯔꯤ꯫ ꯑꯗꯨꯕꯨ ꯑꯃꯔꯣꯝꯗ ꯍꯔꯤꯅꯒꯔꯗ ꯌꯥꯝꯅ ꯆꯥꯎꯅ ꯑꯃꯗꯤ ꯃꯇꯤꯛ ꯆꯥꯕ ꯁ꯭ꯀꯨꯜ ꯑꯃ ꯁꯥꯗꯨꯅ ꯂꯩꯔꯕ ꯐꯥꯎꯕꯗ ꯃꯔꯤ ꯂꯩꯅꯕ ꯑꯣꯊꯣꯔꯤꯇꯤꯁꯤꯡꯅ ꯃꯤꯠꯌꯦꯡ ꯆꯪꯕꯤꯗꯕꯁꯤ ꯂꯥꯏꯕꯛ ꯊꯤꯕꯅꯤ꯫ ꯍꯔꯤꯅꯒꯔ ꯁ꯭ꯀꯨꯜꯒꯤ ꯀꯝꯄꯥꯎꯟꯗ ꯂꯩꯕ ꯀ꯭ꯋꯥꯇꯔꯗ ꯂꯩꯔꯝꯕꯤ ꯇꯣꯟꯖꯝ ꯕꯦꯝꯆꯥ ꯗꯦꯕꯤ, ꯆꯍꯤ 33, ꯃꯄꯨꯔꯣꯏꯕ ꯇꯣꯟꯖꯝ ꯔꯣꯃꯦꯁ ꯁꯤꯡ, ꯆꯍꯤ 35ꯅ ꯐꯣꯡꯗꯣꯔꯛꯈꯤꯕꯗ, ꯑꯩꯒꯤ ꯅꯨꯄꯥꯅ ꯁ꯭ꯀꯨꯜ ꯑꯁꯤ ꯁꯥꯕ ꯌꯥꯎꯔꯛꯄꯅꯤ, ꯑꯗꯨꯗꯒꯤ ꯁ꯭ꯀꯨꯜ ꯑꯁꯤ ꯑꯌꯥꯝꯕ ꯁꯥꯕ ꯂꯣꯏꯁꯤꯜꯂꯕ ꯃꯇꯨꯡꯗ ꯁꯪꯒꯥꯔꯒꯅꯤ ꯍꯥꯏꯗꯨꯅ ꯁꯥꯕ ꯂꯦꯞꯈꯤꯕꯅꯤ꯫ ꯃꯗꯨꯗꯒꯤ ꯑꯩꯒꯤ ꯅꯨꯄꯥꯗ ꯁ꯭ꯀꯨꯜ ꯑꯁꯤꯒꯤ ꯆꯧꯀꯤꯗꯥꯔ ꯑꯣꯏꯍꯜꯂꯒꯅꯤ ꯍꯥꯏꯕꯗꯒꯤ ꯑꯩꯈꯣꯏꯅ ꯃꯐꯝ ꯑꯁꯤꯗ ꯁ꯭ꯀꯨꯜ ꯑꯁꯤ ꯃꯊꯧ ꯇꯧꯕ ꯉꯥꯏꯗꯨꯅ ꯂꯩꯔꯛꯄꯗꯒꯤ ꯍꯧꯖꯤꯛ ꯐꯥꯎꯕ ꯂꯩꯔꯤ꯫ ꯑꯗꯨꯕꯨ ꯍꯧꯖꯤꯛ ꯐꯥꯎꯕ ꯁ꯭ꯀꯨꯜ ꯑꯁꯤ ꯃꯈꯥ ꯇꯥꯅ ꯁꯥꯕ ꯂꯣꯏꯁꯤꯟꯗꯅ ꯑꯃꯗꯤ ꯁ꯭ꯀꯨꯜ ꯑꯁꯤ ꯃꯊꯧ ꯇꯧꯕꯒꯤ ꯋꯥꯁꯨ ꯑꯃꯠꯇ ꯍꯥꯏꯅꯗꯅ ꯇꯨꯃꯤꯟꯅ ꯂꯩꯔꯛꯂꯤ꯫ ꯃꯔꯝ ꯑꯗꯨꯅ ꯃꯔꯤ ꯂꯩꯅꯕ ꯑꯣꯊꯣꯔꯤꯇꯤꯅ ꯖꯤꯔꯤꯕꯥꯝ ꯄ꯭ꯔꯖꯥꯒꯤ ꯈꯟꯕꯤꯗꯨꯅ ꯁ꯭ꯀꯨꯜ ꯑꯁꯤ ꯁꯥꯕ ꯂꯣꯏꯁꯤꯜꯂꯒ ꯃꯊꯧ ꯇꯧꯍꯟꯕꯤꯌꯨ ꯍꯥꯏꯅ ꯁꯔꯀꯥꯔꯒꯤ ꯄꯨꯛꯅꯤꯡ ꯆꯤꯡꯁꯤꯟꯖꯔꯤ ꯍꯥꯏꯅ ꯐꯣꯡꯗꯣꯔꯛꯂꯤ꯫ ꯃꯇꯥꯡꯗ ꯀꯩꯝ ꯍꯥꯏꯗꯦ꯫ ꯁꯥꯕꯒꯤ ꯃꯇꯥꯡꯁꯦ ꯀꯩꯁꯨꯝ ꯍꯥꯏꯗꯦ꯫ ꯃꯣꯏ ꯄꯩꯁꯥ ꯆꯥꯕꯅ ꯆꯥꯏꯌꯦꯅ ꯇꯧꯅ ꯂꯩ꯫ ꯑꯩꯈꯣꯏꯅ ꯁꯥꯔꯝꯕꯗꯒꯤ ꯊꯕꯛꯁꯦ ꯄꯩꯁꯥ ꯑꯃꯅ ꯆꯥꯕꯗꯒꯤ ꯑꯗꯨꯝ ꯇꯣꯛꯈ꯭ꯔꯦ ꯊꯕꯛꯁꯦ꯫ ꯑꯩꯈꯣꯏꯅ ꯁꯨꯔꯝꯕꯅꯦꯕ ꯊꯕꯛꯁꯦ꯫ ꯁꯥꯔꯤꯁꯤꯅ ꯑꯉꯥꯡꯁꯤꯡ ꯂꯥꯏꯔꯤꯛ ꯇꯝꯅꯕ ꯈꯣꯠꯅꯕ ꯐꯩꯗꯅ, ꯑꯗꯣ ꯂꯥꯏꯔꯤꯛꯇꯣ ꯇꯝꯗ꯭ꯔꯗꯤ ꯑꯉꯥꯡꯁꯤꯡ ꯃꯥꯡꯖꯒꯗꯕ ꯃꯌꯥꯝ ꯂꯩꯔꯦ꯫ ꯑꯗꯨꯅ ꯇꯝꯍꯟꯅꯤꯡꯉꯤꯃꯦ ꯑꯩꯗꯤ꯫ ꯑꯗꯣ ꯑꯩꯈꯣꯏ ꯅꯤꯄꯥꯅ ꯌꯨꯝꯁꯦ ꯁꯥꯕꯅꯤꯅ ꯑꯗꯨꯗꯩ ꯑꯗꯨꯝ ꯆꯍꯤ 7-8ꯃꯨꯛ ꯁꯨꯖꯔꯦꯅ ꯍꯧꯖꯤꯛ ꯂꯩꯔꯤꯁꯦ꯫ ꯍꯤꯔꯝ ꯑꯁꯤꯒꯤ ꯃꯇꯥꯡꯗ ꯁ꯭ꯇꯨꯗꯦꯟꯠ ꯑꯣꯔꯒꯅꯥꯏꯖꯦꯁꯟꯁꯤꯡꯒꯤ ꯃꯔꯛꯇꯒꯤ MSF Jiribam district ꯀꯃꯤꯇꯤꯒꯤ ꯄ꯭ꯔꯁꯤꯗꯦꯟꯠ ꯑꯇꯣꯝ ꯔꯥꯖꯤꯕ ꯁꯤꯡꯅ ꯐꯣꯡꯗꯣꯔꯛꯈꯤꯕꯗ, ꯖꯤꯔꯤꯕꯥꯝꯒꯤ ꯍꯔꯤꯅꯒꯔꯗ ꯂꯩꯔꯤꯕ ꯔꯦꯁꯤꯗꯦꯟꯁꯤꯌꯦꯜ ꯃꯣꯗꯦꯜ ꯁ꯭ꯀꯨꯜ ꯑꯁꯤ ꯆꯍꯤ ꯀꯌꯥꯒꯤ ꯃꯃꯥꯡꯗꯒꯤ ꯑꯌꯥꯝꯕ ꯁꯔꯨꯛ ꯁꯥꯕ ꯂꯣꯏꯔꯒ ꯂꯩꯔꯕꯅꯤ꯫ ꯑꯗꯨꯕꯨ ꯉꯁꯤ ꯐꯥꯎꯕ ꯁ꯭ꯀꯨꯜ ꯑꯁꯤ ꯃꯊꯧ ꯇꯧꯗꯅ ꯂꯩꯔꯤꯕ ꯑꯁꯤ ꯖꯤꯔꯤꯕꯥꯝꯒꯤ ꯃꯍꯩꯔꯣꯏ ꯈꯨꯟꯅꯥꯏꯒꯤ ꯑꯣꯏꯅ ꯌꯥꯝꯅ ꯑꯆꯧꯕ ꯃꯥꯡꯖꯕ ꯑꯃꯅꯤ꯫ ꯃꯔꯝ ꯑꯗꯨꯅ ꯃꯔꯤ ꯂꯩꯅꯕꯁꯤꯡꯅ ꯃꯤꯠꯌꯦꯡ ꯆꯪꯕꯤꯗꯨꯅ ꯑꯃꯗꯤ ꯖꯤꯔꯤꯕꯥꯝꯗ ꯂꯩꯔꯤꯕ ꯃꯍꯩꯔꯣꯏ ꯈꯨꯟꯅꯥꯏꯒꯤ ꯈꯟꯕꯤꯔꯒ ꯁ꯭ꯀꯨꯜ ꯑꯁꯤ ꯃꯊꯧ ꯇꯧꯍꯟꯕꯤꯗꯨꯅ ꯖꯤꯔꯤꯕꯥꯝꯒꯤ ꯃꯍꯩꯔꯣꯏꯁꯤꯡꯗ ꯈꯨꯠꯁꯤꯟꯅꯕꯤꯌꯨ ꯍꯥꯏꯅ ꯃꯔꯤ ꯂꯩꯅꯕꯁꯤꯡꯗ MSF Jiribam district ꯀꯃꯤꯇꯤꯒꯤ ꯃꯥꯏꯀꯩꯗꯒꯤꯁꯨ ꯑꯄꯤꯜ ꯇꯧꯖꯔꯤ ꯍꯥꯏꯅ ꯐꯣꯡꯗꯣꯔꯛꯈꯤ꯫ ꯗꯦꯁꯥꯝ ꯖꯤꯔꯤꯕꯥꯝ ꯗꯤꯁꯇ꯭ꯔꯤꯛ ꯀꯥꯎꯟꯁꯤꯜꯒꯤ ꯄ꯭ꯔꯁꯤꯗꯦꯟꯠ L ꯕꯤꯂꯥꯁ ꯁꯤꯡꯅ ꯍꯥꯏꯈꯤꯕꯗ, ꯍꯔꯤꯅꯒꯔꯗ ꯂꯩꯔꯤꯕ ꯁ꯭ꯀꯨꯜ ꯑꯁꯤ ꯃꯃꯥꯡꯗ ꯄꯥꯜꯂꯝꯕ ꯂꯩꯉꯥꯛꯅ ꯁꯥꯕꯤꯔꯝꯕꯅꯤ꯫ ꯑꯗꯨꯕꯨ ꯍꯧꯖꯤꯛ ꯄꯥꯜꯂꯤꯕ ꯂꯩꯉꯥꯛꯅ ꯃꯤꯠꯌꯦꯡ ꯑꯃꯠꯇ ꯆꯪꯕꯤꯗꯅ ꯉꯁꯤ ꯐꯥꯎꯕꯗ ꯂꯩꯔꯛꯂꯤꯕ ꯑꯁꯤ ꯖꯤꯔꯤꯕꯥꯝꯒꯤ ꯃꯍꯩꯔꯣꯏꯁꯤꯡꯒꯤ ꯑꯣꯏꯅ ꯌꯥꯝꯅ ꯂꯥꯏꯕꯛ ꯊꯤꯕꯅꯤ ꯍꯥꯏꯅ ꯗꯦꯁꯥꯝ ꯖꯤꯔꯤꯕꯥꯝ ꯗꯤꯁꯇ꯭ꯔꯤꯛ ꯀꯥꯎꯟꯁꯤꯜꯅ ꯂꯧꯖꯩ꯫ ꯁ꯭ꯀꯨꯜ ꯑꯁꯤ ꯍꯧꯖꯤꯛ ꯐꯥꯎꯕ ꯁꯪꯒꯥꯗꯅ ꯑꯃꯗꯤ ꯃꯊꯧ ꯇꯧꯗꯅ ꯂꯩꯔꯤꯕ ꯑꯁꯤ ꯍꯧꯖꯤꯛ ꯄꯥꯜꯂꯤꯕ ꯁꯔꯀꯥꯔꯅ ꯑꯀꯟꯕ ꯃꯤꯠꯌꯦꯡ ꯆꯪꯍꯟꯅꯤꯡꯏ ꯍꯥꯏꯅꯁꯨ ꯐꯣꯡꯗꯣꯛꯈꯤ꯫ ꯍꯔꯤꯅꯒꯔ ꯖꯤꯔꯤꯕꯥꯝꯗ ꯔꯦꯁꯤꯗꯦꯟꯇꯤꯌꯦꯜ ꯃꯣꯗꯦꯜ ꯍꯥꯏ ꯁ꯭ꯀꯨꯜ ꯑꯁꯤ ꯃꯃꯥꯡꯒꯤ ꯂꯩꯉꯥꯛꯅ ꯁꯥꯔꯝꯃꯒꯁꯨ ꯍꯧꯖꯤꯛ ꯍꯧꯖꯤꯛ ꯂꯣꯏꯗꯨꯅ ꯂꯩꯔꯕꯅꯤ꯫ ꯍꯥꯏꯔꯤꯕ ꯁ꯭ꯀꯨꯜ ꯑꯁꯤ ꯁꯥꯕ ꯂꯣꯏꯔꯕꯁꯨ ꯃꯊꯧ ꯑꯃꯠꯇꯐꯥꯎ ꯇꯧꯗꯅ, ꯀꯔꯤꯒꯨꯝꯕ ꯑꯃꯠꯇꯐꯥꯎ ꯃꯔꯤ ꯂꯩꯅꯕꯁꯤꯡꯅꯁꯨ ꯌꯦꯡꯁꯤꯟꯕꯤꯗꯅ ꯉꯁꯤ ꯐꯥꯎꯕ ꯂꯩꯔꯤꯕ ꯑꯁꯤ ꯖꯤꯔꯤꯕꯥꯝꯒꯤ ꯃꯍꯩꯔꯣꯏꯁꯤꯡꯒꯤ ꯂꯥꯏꯕꯛ ꯊꯤꯕꯅꯤ꯫ ꯃꯔꯝ ꯑꯗꯨꯅ ꯍꯧꯖꯤꯛ ꯍꯧꯖꯤꯛ ꯄꯥꯜꯂꯤꯕ ꯂꯩꯉꯥꯛꯅ ꯍꯥꯏꯔꯤꯕ ꯁ꯭ꯀꯨꯜ ꯑꯁꯤ ꯑꯊꯨꯕ ꯃꯇꯝꯗ ꯃꯤꯠꯌꯦꯡ ꯆꯪꯁꯤꯟꯕꯤꯗꯨꯅ ꯁ꯭ꯀꯨꯜ ꯑꯁꯤꯕꯨ ꯁ꯭ꯀꯨꯜ ꯑꯃ ꯑꯣꯏꯕꯒꯤ ꯃꯊꯧ ꯅꯤꯡꯊꯤꯅ ꯇꯧꯍꯟꯕꯤꯌꯨ ꯍꯥꯏꯗꯨꯅ ꯖꯤꯔꯤꯕꯥꯝꯒꯤ ꯄ꯭ꯔꯖꯥ ꯑꯃꯗꯤ ꯁꯥꯇ꯭ꯔꯁꯤꯡꯒꯤ ꯃꯥꯏꯀꯩꯗꯒꯤ ꯃꯍꯨꯠ ꯁꯤꯜꯂꯒ ꯊꯝꯖꯔꯤ꯫ ꯅꯤꯡꯁꯤꯡꯕ ꯌꯥꯏ, ꯁ꯭ꯀꯨꯜ ꯑꯁꯤ ꯁꯥꯕ ꯂꯣꯏꯁꯤꯟꯗꯕꯅ ꯁꯪꯒꯥꯕꯤꯒꯅꯨ ꯍꯥꯏꯗꯨꯅ ꯖꯤꯔꯤꯕꯥꯝꯒꯤ ꯑꯣꯔꯒꯅꯥꯏꯖꯦꯁꯟꯁꯤꯡ, All Jiribam United Clubs Association, ꯑꯖꯨꯀꯥ, ꯖꯤꯔꯤ development organisation, JDO ꯑꯃꯗꯤ ꯃꯩꯔꯥ ꯄꯥꯏꯕꯤꯁꯤꯡꯅ ꯁꯪꯒꯥꯗ꯭ꯔꯤꯉꯩ ꯃꯥꯡꯖꯧꯅꯅ ꯏꯟꯁꯄꯦꯛꯁꯟ ꯆꯠꯇꯨꯅ ꯌꯦꯡꯁꯤꯜꯂꯕ ꯃꯇꯨꯡꯗ ꯋꯥꯐꯝꯁꯤꯡ ꯑꯁꯤ ꯐꯣꯡꯗꯣꯛꯈꯤꯕꯁꯨ ꯂꯩꯈꯤ꯫ ꯚꯥꯔꯠ ꯂꯩꯉꯥꯛꯀ ꯃꯇꯝ ꯁꯥꯡꯅ ꯁꯥꯟꯇꯤꯒꯤ ꯋꯥꯔꯤ ꯁꯥꯟꯅꯕꯇ ꯅꯠꯇꯅ ꯐ꯭ꯔꯦꯝꯋꯥꯔꯛ ꯑꯦꯒ꯭ꯔꯤꯃꯦꯟꯠ ꯁꯍꯤ ꯇꯧꯅꯈ꯭ꯔꯕ ꯅꯥꯒꯥꯂꯦꯟꯗ ꯕꯦꯁ ꯇꯧꯕ ꯂꯥꯜꯍꯧꯂꯨꯞ ꯑꯃ ꯑꯣꯏꯔꯤꯕ NSCN-IM ꯁꯤꯖꯐꯥꯌꯔꯒꯤ ꯒ꯭ꯔꯥꯎꯟ ꯔꯨꯜ ꯊꯨꯒꯥꯏꯗꯨꯅ ꯃꯅꯤꯡ ꯇꯝꯅ ꯇꯧꯅꯤꯡꯕꯇ ꯇꯧꯔꯦ ꯍꯥꯏꯕꯗꯨ ꯃꯌꯦꯛ ꯁꯦꯡꯂꯛꯂꯦ꯫ ꯚꯥꯔꯠꯀꯤ ꯂꯥꯟꯃꯤꯁꯤꯡꯅ NSCN-IMꯒꯤ ꯀꯦꯗꯔꯁꯤꯡ ꯇꯛꯊꯣꯛꯈꯤꯕꯒ ꯂꯣꯏꯅꯅ ꯎꯈ꯭ꯔꯨꯜ ꯗꯤꯁꯇ꯭ꯔꯤꯛꯀꯤ ꯁꯤꯍꯥꯏ ꯀꯦꯝꯞꯇ ꯍꯥꯡꯂꯝꯕ ꯀꯦꯝꯞꯁꯤꯡ ꯃꯩ ꯊꯥꯗꯨꯅ ꯃꯥꯡꯍꯟꯈ꯭ꯔꯦ꯫ ꯍꯤꯔꯝ ꯑꯁꯤꯒꯤ ꯃꯇꯥꯡꯗ ꯑꯈꯟꯅꯕ ꯔꯤꯄꯣꯔꯠ ꯑꯃ꯫ ꯚꯥꯔꯠꯀꯤ ꯂꯥꯟꯃꯤꯁꯤꯡꯅ ꯃꯇꯝ ꯁꯥꯡꯅ NSCN-IMꯅ ꯇꯧꯅꯤꯡꯕꯗ ꯇꯧꯗꯨꯅ ꯂꯩꯔꯝꯕ ꯑꯗꯨ ꯌꯦꯡꯁꯤꯜꯂꯝꯗ꯭ꯔꯕꯁꯨ ꯍꯟꯗꯛꯇꯤ ꯑꯀꯟꯕ ꯃꯤꯠꯌꯦꯡ ꯆꯪꯂꯛꯂꯤ꯫ NSCN-IMꯒꯤ ꯂꯥꯟꯃꯤꯁꯤꯡꯅ ꯁꯤꯖꯐꯥꯌꯔꯒꯤ ꯒ꯭ꯔꯥꯎꯟ ꯔꯨꯜ ꯊꯨꯒꯥꯏꯗꯨꯅ ꯃꯅꯤꯄꯨꯔꯒꯤ ꯎꯈ꯭ꯔꯨꯜ ꯗꯤꯁꯇ꯭ꯔꯤꯛꯀꯤ ꯃꯅꯨꯡ ꯆꯟꯅ ꯂꯩꯕ ꯁꯤꯍꯥꯏ ꯈꯨꯅꯧꯗ ꯑꯅꯧꯕ ꯃꯈꯣꯏꯒꯤ ꯀꯦꯝꯞ ꯀꯌꯥ ꯍꯥꯡꯗꯣꯛꯄꯒ ꯂꯣꯏꯅꯅ ꯄꯥꯝꯗꯕ ꯊꯧꯑꯣꯡ ꯀꯌꯥ ꯆꯠꯊꯔꯛꯄꯒꯤ ꯔꯤꯄꯣꯔꯠ ꯑꯁꯥꯝ ꯔꯥꯏꯐꯜꯁꯀꯤ ꯏꯟꯇꯦꯂꯤꯖꯦꯟꯁꯅ ꯐꯪꯕꯗꯒꯤ ꯍꯧꯈꯤꯕ ꯅꯨꯃꯤꯠ ꯈꯔꯅꯤꯒꯤ ꯃꯃꯥꯡꯗꯒꯤ ꯅꯤꯌꯝ ꯀꯥꯏꯅ NSCN-IMꯅ ꯎꯈ꯭ꯔꯨꯜ ꯗꯤꯁꯇ꯭ꯔꯤꯛꯀꯤ ꯁꯤꯍꯥꯏꯗ ꯍꯥꯡꯗꯣꯛꯂꯤꯕ ꯀꯦꯝꯞ ꯑꯗꯨ ꯍꯣꯡꯗꯣꯛꯈꯤꯅꯕ ꯈꯪꯍꯜꯂꯕꯁꯨ IMꯒꯤ ꯀꯥꯗꯔꯁꯤꯡꯅ ꯃꯨꯛꯇꯨꯅ ꯂꯩꯔꯛꯈꯤꯕꯗꯒꯤ ꯑꯁꯥꯝ ꯔꯥꯏꯐꯜꯁ ꯑꯃꯁꯨꯡ NSCN-IM ꯑꯅꯤꯒꯤ ꯃꯔꯛꯇ ꯆꯥꯎꯅ ꯎꯪꯈꯠꯅꯕ ꯂꯩꯈ꯭ꯔꯕ ꯃꯇꯨꯡ ARꯒꯤ ꯑꯍꯦꯟꯕ ꯐꯣꯔꯁꯁꯤꯡ ꯆꯪꯁꯤꯟꯗꯨꯅ ꯅꯤꯌꯝ ꯀꯥꯏꯅ ꯍꯥꯡꯂꯤꯕ ꯀꯦꯝꯞꯁꯤꯡꯗ ꯂꯩꯔꯤꯕ IMꯒꯤ ꯀꯥꯗꯔꯁꯤꯡ ꯃꯐꯝ ꯑꯗꯨ ꯊꯥꯗꯣꯛꯇꯨꯅ ꯆꯠꯈꯤꯅꯕ ꯍꯟꯖꯤꯟ ꯍꯟꯖꯤꯟ ꯈꯪꯍꯟꯕꯗ ꯌꯥꯔꯛꯇꯕꯗꯒꯤ ARꯒꯤ ꯃꯥꯏꯀꯩꯗꯒꯤ ꯂꯥꯟꯐꯝ ꯑꯃꯒꯤ ꯊꯧꯔꯥꯡ ꯂꯧꯈꯠꯂꯛꯄꯅ ꯃꯔꯝ ꯑꯣꯏꯔꯒ ꯈꯥꯡꯕ ꯉꯝꯗ꯭ꯔꯕ IMꯒꯤ ꯀꯥꯗꯔꯁꯤꯡ ꯉꯁꯤ ꯅꯣꯡꯃ ꯅꯤꯅꯤꯒꯤ ꯃꯃꯥꯡꯗ ꯃꯐꯝ ꯑꯗꯨ ꯊꯥꯗꯣꯛꯇꯨꯅ ꯂꯥꯟꯖꯦꯟꯅꯈ꯭ꯔꯦ꯫ ꯇꯣꯝ TV ꯅ꯭ꯌꯨꯁꯅ ꯑꯁꯥꯝ ꯔꯥꯏꯐꯜꯁꯇꯒꯤ ꯐꯪꯕ ꯄꯥꯎꯒꯤ ꯃꯇꯨꯡ ꯏꯟꯅꯗꯤ, IMꯒꯤ ꯀꯥꯗꯔꯁꯤꯡꯅ ꯁꯤꯍꯥꯏ ꯚꯤꯂꯦꯖꯇ ꯀꯦꯝꯞ ꯀꯌꯥ ꯍꯥꯡꯗꯣꯛꯇꯨꯅ ꯃꯐꯝ ꯑꯗꯨꯗ ꯏꯪꯅ ꯆꯤꯛꯅ ꯍꯤꯡꯖꯔꯤꯕ ꯈꯨꯟꯖꯥꯁꯤꯡꯗ ꯑꯌꯦꯠ ꯑꯄꯟ ꯄꯤꯔꯦ ꯍꯥꯏꯕ ꯈꯨꯟꯖꯥꯁꯤꯡꯒꯤ ꯋꯥꯀꯠ ꯂꯥꯛꯄꯗꯒꯤ ꯀꯦꯝꯞꯁꯤꯡ ꯑꯗꯨ ꯇꯛꯊꯣꯛꯅꯕ ꯍꯣꯠꯅꯈꯤꯕꯅꯤ꯫ ꯃꯐꯝ ꯑꯗꯨꯗ ꯂꯩꯔꯝꯕ NSCN-IMꯒꯤ ꯀꯥꯗꯔꯁꯤꯡ ꯇꯛꯊꯣꯛꯅꯕ ꯍꯣꯠꯅꯕꯗ ꯈꯨꯟꯖꯥ ꯑꯃꯁꯨꯡ CSOꯁꯤꯡꯒꯤ ꯑꯆꯧꯕ ꯃꯇꯦꯡ ꯐꯪꯈꯤ꯫ ꯃꯈꯣꯏꯒꯤ ꯋꯥꯐꯝ ꯇꯥꯔꯒ ARꯅ ꯑꯣꯄꯔꯦꯁꯟ ꯆꯠꯊꯗꯅ ꯃꯇꯝ ꯁꯥꯡꯅ ꯉꯥꯏꯈꯤ꯫ ꯑꯗꯨꯕꯨ ꯅꯣꯡꯃ ꯅꯤꯅꯤ ꯑꯁꯤꯒꯤ ꯃꯃꯥꯡꯗ IMꯒꯤ ꯀꯥꯗꯔꯁꯤꯡ ꯑꯗꯨ ꯃꯐꯝ ꯑꯗꯨ ꯊꯥꯗꯣꯛꯇꯨꯅ ꯆꯠꯈ꯭ꯔꯦ ꯍꯥꯏꯕ ꯈꯪꯕ ꯉꯝꯕꯒ ꯂꯣꯏꯅꯅ ꯃꯈꯥ ꯇꯥꯅ ꯉꯔꯥꯡꯗꯒꯤ ꯉꯁꯤ ꯐꯥꯎꯕ ꯁꯤꯍꯥꯏ ꯈꯨꯜꯒꯤ ꯑꯀꯣꯏꯕ ꯃꯐꯝꯁꯤꯡꯗ ꯄꯥꯛ ꯁꯟꯅ ꯑꯣꯄꯔꯦꯁꯟ ꯆꯠꯊꯕꯗ IMꯒꯤ ꯀꯥꯗꯔꯁꯤꯡꯅ ꯂꯩꯔꯝꯕ ꯀꯦꯝꯞ ꯀꯌꯥ ꯊꯦꯡꯅꯔꯛꯈꯤꯕꯒ ꯂꯣꯏꯅꯅ ꯀꯦꯝꯞ ꯇꯔꯨꯛ ꯃꯩ ꯊꯥꯗꯣꯛꯇꯨꯅ ꯃꯥꯡꯍꯟꯈ꯭ꯔꯦ ꯍꯥꯏꯔꯤ꯫ ꯃꯅꯤꯄꯨꯔ ꯂꯩꯉꯥꯛꯅ ꯂꯝꯗꯝ ꯑꯁꯤꯗ ꯃꯤꯇꯣꯞ ꯃꯤꯌꯥꯟꯆꯥꯁꯤꯡ ꯆꯪꯁꯤꯜꯂꯛꯄ ꯊꯤꯡꯅꯅꯕ ꯂꯧꯈꯠꯂꯛꯄ ꯆꯦꯛꯁꯤꯟ ꯊꯧꯔꯥꯡꯒꯤ ꯁꯔꯨꯛ ꯑꯃ ꯑꯣꯏꯅ ꯌꯨꯝꯊꯪꯅꯔꯤꯕ ꯑꯁꯥꯝꯒ ꯂꯣꯟꯅꯔꯤꯕ ꯖꯤꯔꯤꯕꯥꯝ ꯗꯤꯁꯇ꯭ꯔꯤꯛꯇ ꯑꯀꯟꯕ ꯆꯦꯛꯁꯤꯟ ꯊꯧꯔꯥꯡ ꯂꯧꯈꯠꯂꯤ꯫ ꯈꯣꯡꯊꯥꯡ ꯑꯁꯤꯒꯤ ꯁꯔꯨꯛ ꯑꯃ ꯑꯣꯏꯅ ꯉꯔꯥꯡ ꯖꯤꯔꯤꯕꯥꯝ ꯄꯨꯂꯤꯁꯀꯤ ꯅꯨꯄꯤ ꯄꯨꯂꯤꯁ ꯌꯥꯎꯕ ꯇꯤꯝ ꯑꯃꯅ ꯖꯤꯔꯤꯕꯥꯝ ꯇꯝꯅ ꯂꯥꯛꯄ ꯇ꯭ꯔꯦꯟꯗ ꯇꯣꯡꯗꯨꯅ ꯂꯥꯛꯄ ꯄꯦꯁꯦꯟꯖꯔꯁꯤꯡ ꯆꯦꯛ ꯇꯧꯕꯒꯤ ꯊꯕꯛ ꯆꯠꯊꯕꯗ ꯇꯤꯀꯦꯠ ꯌꯥꯎꯗꯕꯗ ꯅꯠꯇꯅ ꯃꯔꯤ ꯂꯩꯅꯕ ꯁꯛꯇꯥꯛ ꯆꯦ ꯌꯥꯎꯗꯕ ꯄꯦꯁꯦꯟꯖꯔ ꯅꯨꯄꯥ 10 ꯐꯥꯒꯠꯂꯕ ꯃꯇꯨꯡꯗ ꯑꯁꯥꯝꯗ ꯑꯃꯨꯛ ꯍꯜꯍꯟꯈ꯭ꯔꯦ ꯍꯥꯏꯔꯤ꯫ ꯉꯁꯤ ꯑꯌꯨꯛ ꯐꯣꯡꯅꯈꯤꯕ ꯄꯥꯎꯆꯦꯁꯤꯡꯗ ꯀꯔꯤ ꯀꯔꯤ ꯃꯔꯨꯑꯣꯏꯕ ꯄꯥꯎ ꯌꯥꯎꯔꯤꯕꯒꯦ ꯍꯥꯏꯕꯗꯨ ꯃꯌꯥꯝ ꯄꯨꯟꯅ ꯑꯃꯨꯛ ꯃꯤꯠꯌꯦꯡ ꯇꯥꯃꯤꯟꯅꯁꯤ꯫ ꯂꯝꯖꯤꯡꯕ ꯇꯥꯏꯝꯁ, ꯁꯥꯏꯀ꯭ꯂꯣꯟ ꯐꯥꯅꯤ, ꯑꯣꯔꯤꯁꯥꯗ ꯃꯤꯑꯣꯏ ꯃꯉꯥ ꯁꯤꯔꯦ, ꯀꯌꯥꯅ ꯁꯣꯛꯈ꯭ꯔꯦ꯫ ꯃꯅꯤꯄꯨꯔꯗꯁꯨ ꯆꯦꯛꯁꯤꯟ ꯊꯧꯔꯥꯡ ꯂꯧꯈꯠꯂꯦ꯫ ꯆꯥꯗꯣꯡ ꯑꯣꯄꯔꯦꯁꯟ ꯂꯣꯏꯁꯤꯟꯈ꯭ꯔꯦ꯫ ꯔꯥꯅꯤ ꯔꯣꯃꯦꯟ ꯑꯃꯗꯤ ꯔꯥꯖꯤꯕꯀꯤ ꯍꯛꯆꯥꯡ ꯑꯔꯣꯏꯕ ꯃꯊꯧ ꯃꯉꯝ ꯄꯥꯡꯊꯣꯛꯈ꯭ꯔꯦ꯫ ꯑꯣꯄꯔꯦꯁꯟꯗ ꯁꯔꯨꯛ ꯌꯥꯈꯤꯕꯁꯤꯡ ꯆꯤꯐ ꯃꯤꯅꯤꯁꯇꯔꯅ ꯏꯀꯥꯏ ꯈꯨꯝꯅꯗꯧꯔꯤ꯫ ꯁꯉꯥꯏ ꯑꯦꯛꯁꯄ꯭ꯔꯦꯁ, ꯔꯥꯅꯤ ꯑꯃꯁꯨꯡ ꯔꯣꯃꯦꯟꯒꯤ ꯍꯛꯆꯥꯡꯁꯨ ꯐꯪꯕ ꯉꯝꯈ꯭ꯔꯦ꯫ ꯑꯝꯖꯨ ꯑꯦꯗꯤꯇꯔ ꯒꯤꯜꯁ ꯃꯅꯤꯄꯨꯔꯅ ꯀꯟꯗꯦꯝ ꯇꯧꯔꯛꯂꯤ꯫ ꯅꯣꯡꯂꯩ ꯅꯨꯡꯁꯤꯠ ꯐꯣꯅꯤꯅ ꯑꯣꯔꯤꯁꯥꯗ ꯅꯤꯄꯥꯟ ꯁꯤꯔꯦ꯫ MBBS ꯇꯝꯕ ꯐꯪꯒꯗꯧꯔꯤ꯫ ꯕꯟꯅ ꯆꯥꯎꯅ ꯑꯀꯥꯏꯕ ꯄꯤꯈ꯭ꯔꯦ꯫ ꯄꯣꯛꯅꯐꯝ, ꯆꯥꯗꯣꯡꯒꯤ ꯁꯔꯆ ꯑꯣꯄꯔꯦꯁꯟ ꯃꯥꯏ ꯄꯥꯛꯅ ꯂꯣꯏꯁꯤꯟꯈ꯭ꯔꯦ꯫ ꯁꯥꯏꯀ꯭ꯂꯣꯟ ꯐꯣꯅꯤꯅ ꯑꯣꯔꯤꯁꯥꯗ ꯃꯤ ꯑꯍꯨꯝ ꯁꯤꯔꯦ꯫ ꯅꯨꯡꯁꯤꯠꯀꯤ ꯁꯥꯐꯨ ꯈꯔ ꯍꯟꯊꯈ꯭ꯔꯦ꯫ ꯅꯣꯔꯠ ꯏꯁꯇ ꯅꯣꯡ ꯐꯖꯅ ꯆꯨꯒꯅꯤ꯫ ꯚꯥꯔꯠ ꯏꯂꯦꯛꯇ꯭ꯔꯣꯅꯤꯛꯁꯅ ꯄꯨꯆꯤꯡ ꯈꯨꯜꯗ ꯆꯥꯎꯅ ꯃꯇꯦꯡ ꯄꯥꯡꯒꯗꯧꯔꯤ꯫ ꯑꯍꯥꯟꯕ ꯑꯣꯏꯅ ꯑꯦꯝꯕꯨꯂꯦꯟꯁ ꯑꯅꯤ ꯈꯨꯗꯣꯜ ꯇꯝꯈ꯭ꯔꯦ꯫ ꯗꯥꯛꯇꯔ ꯔꯥꯍꯨꯜ ꯑꯣꯏꯅꯥꯝꯅ ꯑꯅꯤꯁꯨꯕ ꯇꯥꯔꯛꯂꯦ꯫ ꯀꯦ ꯃꯙꯨꯃꯪꯒꯣꯜꯗ ꯑꯦꯋꯥꯔꯗ ꯄꯤꯈ꯭ꯔꯦ꯫ ꯅꯍꯥꯔꯣꯜꯒꯤ ꯊꯧꯗꯥꯡ꯫ ꯆꯥꯗꯣꯡꯗ ꯍꯤꯅ ꯂꯥꯛꯁꯤꯟꯈꯤꯕ ꯃꯤꯑꯣꯏ ꯑꯍꯨꯝꯒꯤ ꯍꯛꯆꯥꯡ ꯁꯨꯅ ꯐꯪꯕ ꯉꯝꯈ꯭ꯔꯦ꯫ ꯆꯤꯐ ꯃꯤꯅꯤꯁꯇꯔ ꯃꯁꯥꯃꯛ ꯑꯔꯣꯏꯕ ꯃꯊꯧ ꯃꯉꯝꯗ ꯁꯔꯨꯛ ꯌꯥꯈ꯭ꯔꯦ꯫ ꯁꯥꯏꯀ꯭ꯂꯣꯟ ꯐꯦꯅꯤꯅ ꯑꯣꯔꯤꯁꯥꯗ ꯂꯩꯈꯤꯗꯕ ꯃꯤꯑꯣꯏ ꯅꯤꯄꯥꯟ ꯁꯨꯈ꯭ꯔꯦ꯫ ꯇꯦꯡꯕꯥꯡꯒꯤꯗꯃꯛ ꯂꯨꯄꯥ ꯀ꯭ꯔꯣꯔ 1000 ꯍꯦꯟꯅ ꯔꯤꯂꯤꯁ ꯇꯧꯈ꯭ꯔꯦ꯫ ꯑꯔꯨꯟ ꯃꯤꯍꯥꯠꯇ ꯆꯦꯟꯅꯕ ꯔꯕꯤ ꯑꯃꯁꯨꯡ ꯍꯦꯂꯦꯟ ꯁꯤꯕꯒꯤ ꯗꯟꯗꯤ ꯄꯤꯌꯨ ꯍꯥꯏꯅ ꯁꯥꯏꯂꯦꯟꯠ ꯄ꯭ꯔꯣꯇꯦꯁ ꯔꯦꯂꯤ ꯆꯠꯈ꯭ꯔꯦ꯫ ꯋꯥꯉꯨ ꯒ꯭ꯔꯥꯝ ꯄꯟꯆꯥꯌꯠꯇ ꯅꯞꯁꯥꯒꯤ ꯀꯥꯔꯗ ꯁꯥꯕꯗ ꯑꯦꯖꯦꯟꯠꯅ ꯁꯦꯜ ꯂꯧꯔꯦ꯫ ꯀꯥꯔꯗ ꯍꯣꯜꯗꯔꯁꯤꯡ꯫ ꯍꯨꯌꯦꯟ ꯂꯥꯟꯄꯥꯎ꯫ ꯁꯥꯏꯀ꯭ꯂꯣꯟ ꯐꯣꯅꯤꯅ ꯑꯣꯔꯤꯁꯥꯗ ꯃꯤꯑꯣꯏ ꯅꯤꯄꯥꯟ ꯁꯤꯍꯟꯈ꯭ꯔꯦ, ꯑꯃꯥꯡ ꯑꯇꯥ ꯀꯌꯥ ꯊꯣꯛꯍꯟꯈ꯭ꯔꯦ꯫ ꯑꯋꯥꯡ ꯅꯣꯡꯄꯣꯛ ꯁ꯭ꯇꯦꯠꯁꯤꯡꯗ ꯑꯀꯟꯕ ꯅꯣꯡꯂꯩ ꯅꯨꯡꯁꯤꯠ ꯌꯧꯔꯛꯂꯕ ꯌꯥꯏ꯫ ꯔꯤꯄꯣꯔꯠ꯫ ꯑꯅꯤꯁꯨꯕ ꯁ꯭ꯇꯦꯠ ꯂꯦꯚꯦꯜ ꯖꯤꯟꯖꯔ ꯐꯦꯁꯇꯤꯚꯦꯜ ꯄꯥꯡꯊꯣꯛꯈ꯭ꯔꯦ꯫ ꯂꯧꯃꯤꯁꯤꯡꯅ ꯖꯤꯟꯖꯔꯒꯤ ꯄꯣꯠꯊꯣꯛ ꯍꯦꯟꯅ ꯃꯔꯥꯡ ꯀꯥꯏꯅ ꯄꯨꯊꯣꯛꯅꯅꯕ ꯍꯣꯠꯅꯕꯤꯌꯨ, DC꯫ ꯊꯤꯕ ꯈꯪꯗꯅ ꯂꯩꯔꯛꯈꯤꯕ ꯔꯣꯃꯦꯟ ꯑꯃꯁꯨꯡ ꯔꯥꯅꯤꯒꯤ ꯍꯛꯆꯥꯡꯁꯨ ꯐꯪꯈ꯭ꯔꯦ꯫ ꯑꯣꯐꯤꯁꯥꯔ ꯇꯔꯨꯛ IASꯇ ꯄ꯭ꯔꯣꯃꯣꯁꯟ ꯄꯤꯈ꯭ꯔꯦ꯫ ꯁꯅꯥ ꯂꯩꯕꯥꯛ꯫ ꯄꯣꯂꯤꯊꯤꯟ ꯈꯥꯎ ꯁꯤꯖꯤꯟꯅꯕ ꯊꯤꯡꯂꯒꯁꯨ ꯃꯅꯤꯄꯨꯔꯗ ꯁꯤꯖꯤꯟꯅꯕꯒꯤ ꯆꯥꯡ ꯍꯦꯟꯒꯠꯂꯛꯂꯦ꯫ ꯄꯣꯂꯤꯊꯤꯟ ꯈꯥꯎ ꯁꯤꯖꯤꯟꯅꯕ ꯊꯤꯡꯗ꯭ꯔꯕꯅꯤꯅ ꯃꯍꯨꯠ ꯁꯤꯟꯅꯅꯕ ꯑꯅꯧꯕ ꯊꯧꯔꯥꯡ ꯇꯧꯅꯗ꯭ꯔꯦ꯫ ꯃꯤꯑꯣꯏ ꯑꯍꯨꯝꯒꯤ ꯍꯛꯆꯥꯡ ꯁꯨꯅ ꯐꯪꯂꯕ ꯇꯨꯡꯗ ꯔꯦꯁꯀ꯭ꯌꯨ ꯑꯣꯄꯔꯦꯁꯟ ꯂꯣꯏꯁꯤꯟꯈ꯭ꯔꯦ꯫ ꯄꯥꯎꯃꯤ ꯆꯪꯍꯟꯈꯤꯗ꯭ꯔꯦ꯫ ꯏꯆꯦꯜ ꯑꯦꯛꯁꯄ꯭ꯔꯦꯁ꯫ ꯆꯥꯗꯣꯡ ꯄꯥꯠꯇ ꯊꯤꯕ ꯐꯪꯗꯅ ꯂꯩꯔꯛꯈꯤꯕ ꯑꯅꯤꯁꯨ ꯏꯟꯗꯤꯌꯟ ꯅꯦꯚꯤꯅ ꯂꯧꯈꯠꯈ꯭ꯔꯦ꯫ ꯀꯥꯝꯖꯣꯡ DCꯅ ꯄꯥꯎꯃꯤꯁꯤꯡ ꯆꯪꯍꯟꯈꯤꯗ꯭ꯔꯦ꯫ ꯑꯝꯖꯨ ꯑꯦꯗꯤꯇꯔꯁ ꯒꯤꯜꯗꯅ ꯀꯥꯝꯖꯣꯡ DCꯒꯤ ꯊꯧꯑꯣꯡ ꯀꯟꯗꯦꯝ ꯇꯧꯈ꯭ꯔꯦ꯫ ꯁꯥꯏꯀ꯭ꯂꯣꯟ ꯐꯣꯅꯤꯅ ꯑꯣꯔꯤꯁꯥ ꯁ꯭ꯇꯦꯠ ꯈꯨꯟꯇꯥꯛ ꯂꯥꯟꯁꯤꯍꯟꯈ꯭ꯔꯦ꯫ ꯁꯤꯈꯤꯕ ꯃꯤꯑꯣꯏ ꯅꯤꯄꯥꯟ ꯌꯧꯈ꯭ꯔꯦ꯫ ꯂꯣꯛ ꯁꯚꯥ ꯃꯤꯈꯜꯒꯤ ꯐꯜ ꯂꯥꯎꯊꯣꯛꯄꯒ ꯕꯤꯔꯦꯟ ꯃꯤꯅꯤꯁꯇ꯭ꯔꯤ ꯔꯤꯁꯐꯜ ꯇꯧꯔꯕ ꯌꯥꯔꯦ꯫ ꯀꯦ ꯃꯙꯨꯃꯪꯒꯣꯜꯗ ꯑꯍꯥꯟꯕ ꯊꯤꯌꯥꯝ ꯄ꯭ꯔꯦꯝꯀꯨꯃꯥꯔ ꯑꯦꯋꯥꯔꯗ ꯄꯤꯈ꯭ꯔꯦ꯫ ꯏꯔꯩꯕꯥꯛ, ꯑꯀꯟꯕ ꯅꯣꯡꯂꯩ ꯅꯨꯡꯁꯤꯠꯇ ꯆꯥꯗꯣꯡꯗ ꯍꯤꯔꯥꯛꯅꯈꯤꯕ ꯃꯤꯑꯣꯏ ꯑꯍꯨꯝ ꯊꯤꯕꯒꯤ ꯊꯕꯛ ꯃꯄꯨꯡ ꯐꯥꯅ ꯂꯣꯏꯁꯤꯟꯈ꯭ꯔꯦ꯫ ꯋꯥꯔꯜꯗ ꯄ꯭ꯔꯦꯁ ꯗꯦ ꯊꯧꯔꯝ ꯄꯥꯡꯊꯣꯛꯈ꯭ꯔꯦ꯫ ꯄ꯭ꯔꯦꯁꯀꯤ ꯅꯤꯡꯇꯝꯕ ꯁꯛꯇꯤ ꯑꯃꯠꯇꯅ ꯅꯝꯍꯠꯂꯣꯏꯗꯕꯅꯤ꯫ ꯕꯟꯅ ꯁꯨꯒꯅꯨꯒꯤ ꯑꯀꯣꯏꯕꯗ ꯆꯥꯎꯅ ꯑꯀꯥꯏꯕ ꯄꯤꯈ꯭ꯔꯦ꯫ ꯂꯣꯏꯁꯤꯜꯂꯛꯄꯗ ꯃꯔꯨꯑꯣꯏꯕ ꯄꯥꯎ ꯑꯃꯨꯛꯀ ꯍꯟꯅ ꯄꯤꯖꯔꯤ꯫ ꯔꯝꯔꯩ ꯈꯨꯜꯗ ꯊꯣꯛꯈꯤꯕ ꯈꯨꯗꯣꯡꯊꯤꯕ ꯊꯧꯗꯣꯛꯇ ꯊꯤꯕ ꯈꯪꯗꯅ ꯂꯩꯔꯛꯈꯤꯕ ꯃꯤꯑꯣꯏ ꯑꯍꯨꯝꯒꯤ ꯍꯛꯆꯥꯡ ꯐꯪꯕꯗ ꯑꯆꯧꯕ ꯊꯧꯗꯥꯡ ꯂꯧꯈꯤꯕꯁꯤꯡ ꯆꯤꯐ ꯃꯤꯅꯤꯁꯇꯔ ꯑꯦꯟ ꯕꯤꯔꯦꯟꯅ ꯍꯔꯥꯎ ꯇꯌꯥꯝꯅ ꯑꯣꯛꯈ꯭ꯔꯦ꯫ ꯑꯔꯨꯟ ꯃꯤꯍꯥꯠꯇ ꯆꯦꯟꯅꯕꯅꯤ ꯍꯥꯏꯕ ꯄ꯭ꯔꯙꯥꯟ, ꯑꯦꯟ ꯔꯕꯤ ꯑꯃꯗꯤ ꯍꯦꯂꯦꯟ ꯀꯣꯔꯠꯇ ꯄꯨꯊꯣꯛꯂꯕ ꯃꯇꯨꯡ ꯅꯨꯃꯤꯠ 15ꯅꯤ ꯖꯨꯗꯤꯁꯤꯌꯦꯜ ꯀꯁꯇꯗꯤ ꯔꯤꯃꯥꯟ ꯂꯧꯊꯈ꯭ꯔꯦ꯫ ꯀꯣꯔꯠ ꯑꯃꯗꯤ ꯏꯔꯤꯜꯕꯨꯡ ꯄꯨꯂꯤꯁ ꯁ꯭ꯇꯦꯁꯟꯗ ꯃꯤꯌꯥꯝꯅ ꯊꯣꯝꯖꯤꯟꯈ꯭ꯔꯦ꯫ ꯑꯃꯗꯤ ꯂꯩꯉꯥꯛꯅ ꯄꯥꯏꯈꯠꯂꯤꯕ ꯁ꯭ꯀꯤꯝ ꯀꯌꯥ ꯃꯤꯌꯥꯝꯗ ꯃꯃꯨꯠ ꯇꯥꯅ ꯈꯪꯍꯟꯗꯕꯅ ꯂꯥꯏꯔꯕꯒꯤ ꯄꯟꯈꯩ ꯃꯈꯥꯗ ꯂꯩꯔꯤꯕ ꯏꯃꯨꯡ ꯀꯌꯥꯗꯤ ꯉꯁꯤꯁꯨ ꯁ꯭ꯀꯤꯝꯁꯤꯡꯗꯒꯤ ꯀꯥꯟꯅꯐꯝ ꯈꯪꯗ꯭ꯔꯤ꯫ ꯍꯧꯖꯤꯛꯀꯤ ꯑꯣꯏꯅꯗꯤ ꯃꯅꯤꯄꯨꯔꯤ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯔꯨꯟ ꯕ꯭ꯂꯥꯟ ꯑꯃꯨꯛꯀ ꯍꯟꯅ ꯈꯨꯔꯨꯝꯖꯔꯤ꯫